ꯅꯨꯡꯊꯤꯟꯒꯤ ꯊꯧꯔꯝꯗ ꯑꯩꯈꯣꯏꯒꯤ ꯋꯥꯉꯥꯡꯂꯣꯏ ꯑꯣꯏꯅ ꯂꯦꯡꯁꯤꯟꯕꯤꯒꯗꯕꯁꯤ ꯑꯩꯈꯣꯏꯒꯤ ꯑꯣꯖꯥ ꯁꯨꯔꯖꯤꯠ ꯂꯨꯋꯥꯡ ꯉꯟꯇꯥꯅ ꯂꯦꯡꯕꯤꯔꯛꯂꯦ ꯁꯤꯒꯤꯗꯃꯛ ꯊꯥꯒꯠꯆꯔꯤ ꯑꯣꯖꯥꯕꯨ ꯑꯣꯖꯥꯅ ꯇꯥꯛꯄꯤꯒꯗꯕ ꯍꯤꯔꯝꯗꯤ ꯃꯉꯥꯅꯤ ꯆꯥꯛꯀꯧꯕ ꯑꯩꯈꯣꯏꯅ ꯃꯉꯥꯅꯤ ꯆꯥꯛꯀꯧꯕꯁꯤ ꯅꯨꯄꯥ ꯅꯨꯄꯤ ꯃꯃꯥ ꯃꯄꯥ ꯆꯠꯂꯒ ꯆꯥꯛꯇꯪ ꯆꯥꯔꯒ ꯍꯜꯂꯛꯄ ꯑꯃ ꯑꯩꯈꯣꯏ ꯎꯏ ꯑꯗꯩ ꯅꯤꯉꯣꯟꯗꯨꯅ ꯃꯃꯥ ꯃꯄꯥꯒꯤ ꯃꯅꯥꯛꯇ ꯏꯃꯨꯡꯗꯒ ꯆꯪꯉꯒ ꯀꯩꯗꯧꯏ ꯍꯥꯏꯕꯁꯦ ꯑꯩꯈꯣꯏ ꯈꯪꯕ ꯂꯩꯇꯦ ꯈꯪꯕ ꯈꯔ ꯈꯪꯒꯁꯨ ꯑꯗꯨꯒꯤ ꯅꯨꯡꯗ ꯂꯩꯔꯤꯕ ꯆꯥꯛꯀꯧꯕ ꯍꯥꯏꯕꯗꯨ ꯆꯥꯛꯂ ꯍꯦꯟꯖꯥꯡꯂ ꯀꯔꯤꯅꯣ ꯀꯅꯥꯅꯣ ꯍꯥꯏꯕꯗꯨ ꯑꯣꯖꯥꯁꯤꯒꯤ ꯃꯐꯝꯗꯒꯤꯁꯨ ꯑꯩꯈꯣই ꯈꯪꯃꯤꯟꯅꯔꯁꯤ ꯑꯗꯨꯒ ꯃꯤ ꯀꯔꯝꯅ ꯁꯦꯝꯃꯛꯄꯒꯦ ꯃꯇꯧ ꯀꯔꯝꯅ ꯇꯥꯏꯕꯪ ꯍꯥꯏꯕꯁꯦ ꯃꯤ ꯍꯥꯏꯕꯁꯦ ꯊꯣꯛꯂꯛꯄꯒꯦ ꯑꯗꯒꯤ ꯃꯤ ꯍꯥꯏꯕꯁꯤ ꯂꯩꯇ꯭ꯔꯤꯉꯩ ꯀꯥꯟꯁꯤꯗꯅ ꯀꯅꯥ ꯀꯅꯥ ꯂꯩꯔꯝꯃꯒ ꯑꯩꯈꯣꯏ ꯃꯥꯂꯦꯝꯁꯤꯗ ꯀꯔꯤ ꯊꯕꯛ ꯇꯧꯗꯅ ꯀꯩꯗꯧꯔꯝꯕꯒꯦ ꯍꯥꯏꯕꯒꯤ ꯅꯨꯡꯒꯤ ꯑꯣꯏꯕ ꯃꯅꯨꯡꯒꯤ ꯆꯦꯛꯁꯤꯟ ꯋꯥꯗꯨꯕꯨ ꯑꯩꯈꯣꯏꯒꯤ ꯑꯣꯖꯥ ꯁꯨꯔꯖꯤꯠꯀꯤ ꯃꯐꯝꯗꯒꯤ ꯇꯥꯃꯤꯟꯅꯁꯤ ꯍꯥꯏꯅ ꯊꯝꯖꯒꯦ ꯂꯦꯡꯁꯤꯟꯕꯤꯔꯛꯁꯤ ꯑꯩꯈꯣꯏꯒꯤ ꯑꯣꯖꯥ ꯁꯨꯔꯖꯤꯠꯄꯨ ꯋꯥꯐꯝ ꯈꯔ ꯂꯝꯁꯤꯕꯨ ꯇꯥꯛꯄꯤꯅꯕꯒꯤꯗꯃꯛꯇ Phải tra bộ áo bộ về này cũng muốn cái đi với nên là làm sự còn đi và sự nuôi đi một sự cũng rất là nên là ai phát ra ngay tham biên ba mà pa mình chắc có vợ mình đi mi cầm đầu được thuốc khi bây giờ bị mà tăng ra được ha hoặc không khác tham biên nó vẫn mình được bác sĩ ai đi thôi này cũng không được ngoài ra anh đúng ai đi punya waktu chen ra isa di film tu phát tập như nào thì mình lúc khoai đi mà thùng nó bảo anh là bảo phá đi ai nung quay tập adubu amang ata nai ba meti puya gi wari li khuni khamiraga apun si lu di ba puni khoi tamin na si ai anu yang da di dra bani to je kala mu kan ki na le I si bu ka na hali no mangani jakok ba haba wa pham sin han biram ni na mangani jakok ba haba wa pham sin han na ke mangani jakok ba haba si hetan mangani jakok ba ya ga long tin kha de ke mang se mangani jakok ba ya kai ni de ta mangani jakok ba aduga nimin da tar ni ta phang ba ni ko da mangani jakok ni ningon pokwa pan tho ba mahang na mamong ma ke phang da sita nu dam ki khrom ma pan ti bi khrom ma pan jing manung da khrom tang di kha tham me ahan ma thor ma thang sum ai sum o sa ja ke krisna pu ti ma mang chahi lising om ga cham phung ni pan da nong da lai pa khang si mai te le ba sa thoi krisna chahi tare han kare matam ma sida nong da lai na lai pa sida tam ni pi ba wa na pa lam tum matam sida wajang ta lai sidro mo du sina puya ma lai ma mana sega ye ka sa aga nong lai pa khang ni sina nong lai pa khang ba ngasi ai no por bi ba puya sing wan di khmu ma lai sa ba hai no ko puya adu ni puya asidi misak aman heta su ba yati thak kha khang ba amadi mang si ba ngam ba mahat aduna puya asidi su ga da bani hai na nong dam la ga wajang ta lai sidro mo du si leng kre ko bu si ba mo du mahak na ka lo ma sak thok da sa tho ga ming len na tarang kha mo du mari ba mi hul ga ka lai da chang ngai pi ba gi nak ta nong da lai pa khang ba mo du sina tarang kha mo du mari nu pham da ho ji gi mo du na piram ba puya si sinare mo du ngasi ko ba nong ko du gi mo du na bu su oina thambiro a khu phata nung dap si aphaba phata ba le bi si chinta nong dam biro haidang sinara nong dam changlen ni ba ho re ku ja si ha na wajang ta lai si dab na sinaram ba puya du gi matung ni na mete le ba ta ma ge charon kangon kaya ma idun thom ma si nong da lai gi pham da hujiki puya sul bo oja sina nong dam ni madu mete le ba asida luhung tin thawa haibisibu mato kamdan luhung tin thawa no kanan ihana na luhung ge thram si du ki bo no aduga mapam chaku ba haina thamang ba si kadu ni du da mapam chaku no ta seno mapam chaku drebati ya ta bara mahat
ngasi luong tin tha khre duga lamdam tam sak du da si khre na khre wapam takku di ta hu de ma kam du ba wa phum si hang ko da hoji ki puya chen ko sa sin hai bi nung ta lai pa hang ba akhang mandang ma khang da sa bu ai pham hang ge do khang da ba nya akhang ba muk sa ni na nan pham ma du hai ge ta si hai na ma du ni ti da hu na puya lai pa ba hai ga ma ma ti ga ta si tu khre luong tin tha we thram ma si thok bu ke har bi di chalam du tin la re chan hai ba thram ahum khut le chalam hai ba sin ma sa wa daga du tin hai ba sin ma sa di ma khum ni hai di luba ni am ma khum ni ma khum du bi manung da la re chan hai ba ma sa ma yaw ga na lom tha di le adu ba la re chan do ma du pu tho ga pa da si sa bu si tau si hai ni adu ma to kam to da ba hai ga da le pham ma pan na lai ni amu oi ba sang le man li ba tai ma du da ma si bu ka masibu mapu mana leiba lengsliba sana sangai sigi mitam na sathoi haidna lekham adu mantu manba tapthoi haidna mantu haiba ama nulaga madui laninga sonapung haire sonapung asida lekham nipal le lekham nipal asi hai sida ibo ahan da lekham nipal haibadi phamnai phamthon pung haiba ama yaka pung haiba ama changna thong changna pung haiba ama changna thong hai changna pung haiba ama adigi ipai pung pung haiba ama phamnai pung phamthon yau da si phamnai pung hai nang haibi ro hai di layak ta ga hai ge hai ba ni na phamnai pung hai ba le pham ama masi mutung da ko yaka pu adi amana chang na pung adi mathang de ipai pu pung na pung pung na pung pung na hai di ipai pu pham hai di ipai pu na pham hai ba masi pung du a thai ko na luk sar ke adu mathang da koi pung na pung hai di pan tho pung na pung hai di luhong bada masa ge pham da mapa da da lamal le lim pi ma pham do adu pan tho pung na pung pan tho pung sigi matung da koi chang na pung hai ba ma sai thong na pung hai ba ma chang na pung hai ba ma adi pan tho pung na pung adi mathang da koi chang na pung ai chang na pung thong na pung si pung ye masa ngayung dam ne amana chang na pung ba amana thong na pung ba amu su thong na pung ba amu su chang na pung ba hai di asang na thong amana chang pham amana thong pham the number 6 ta amana chang ba amana thuki ba adi ga mathang da koi wayan pung hai ba ma Wayan pung na kaya sulo naman. wayan pung du mathang da koi lai chai pung hai ba ma hai di lai thamam hai ba ni luhong da koi lai thamam se adu matu koi lai chai pung masih bawa da koi nipan tam phange adu mathang da akoi pung hai ba amaga ma pun da akoi pung hai ba lai pham ma pal asina mile khaban wala ka son pung hai ba mile se thole lai son pung se kam dong thon bano hai da madu gi sana sangai bu tamna sathok ra man ba tapthoi hai da man to hai na mi ba masi hauji lam ba changi sahi lising umsam sunu nipan gi mamang da di si man to si khalam ge pakhal le na hai na ri yob na son pu hai di si lai pham ma pan se lai pham ma pan suna lai min amang wa daga man to hai ba si mi hul la ga ma pham asida
ꯏꯆꯥ ꯅꯤꯉꯣꯟꯕꯨ ꯊꯥꯖ ꯌꯣꯟꯖꯕꯒꯤ ꯊꯕꯛꯁꯦ ꯃꯐꯝ ꯑꯁꯤꯗ ꯊꯧꯄꯨꯔꯤꯁꯤꯅꯤ ꯍꯧꯖꯤꯛ ꯑꯩꯈꯣꯏꯗ ꯅꯤꯡꯁꯤꯡꯉꯤꯕ ꯄꯨꯡ ꯍꯥꯏꯕ ꯂꯩꯐꯝ ꯑꯁꯤꯒꯤ ꯑꯃꯨꯛ ꯋꯥꯍꯟꯊꯣꯛꯁꯤ ꯇꯣꯉꯥꯟꯅ ꯍꯟꯈꯤꯁꯤꯔꯥ ꯅꯠꯇ꯭ꯔꯒ ꯃꯁꯤ ꯁꯨꯝ ꯊꯝꯃꯝꯃꯁꯤꯔꯥ ꯍꯥꯏꯕꯗꯤ ꯍꯥꯏꯕꯤꯔꯝꯃꯒ ꯑꯩꯈꯣꯏ ꯊꯧꯔꯝꯁꯤꯗ ꯑꯩꯈꯣꯏꯅ ꯉꯁꯤ ꯑꯩꯈꯣꯏ ꯕꯥꯇꯣꯟ ꯇꯧꯕ ꯍꯥꯏꯕꯗꯤ ꯄꯥꯎ ꯇꯥꯛꯄ ꯃꯇꯝꯗ ꯑꯊꯣꯏ ꯑꯣꯖꯥꯁꯤꯡ ꯑꯩꯒꯤꯗꯤ ꯏꯊꯛ ꯊꯣꯡꯕ ꯍꯥꯏꯕꯗꯤ ꯌꯨꯝꯕꯨꯒꯤ ꯃꯊꯛ ꯊꯣꯡꯕ ꯐꯝꯅꯥꯏꯕ ꯐꯝꯊꯣꯟ ꯀꯌꯥ ꯂꯥꯛꯄ ꯃꯤꯁꯤꯡꯗꯣ ꯃꯈꯣꯏꯅ ꯐꯝꯐꯝ ꯑꯗꯨꯕꯨ ꯉꯁꯥꯏ ꯑꯩꯈꯣꯏꯅ ꯍꯥꯏꯖꯕ ꯐꯝꯅꯥꯏ ꯄꯨꯡ ꯍꯥꯏꯕ ꯑꯗꯣ ꯃꯈꯥ ꯊꯪꯕ ꯎꯈꯣꯡ ꯃꯌꯥꯏ ꯊꯪꯕꯗꯨꯒꯤ ꯃꯃꯥꯡ ꯊꯪꯕꯒꯤ ꯃꯩꯔꯝꯒ ꯑꯅꯤꯒꯤ ꯀꯥꯔꯛꯁꯦ ꯃꯁꯤꯕꯨ ꯐꯝꯅꯥꯏ ꯄꯨꯡ ꯍꯥꯏꯕꯗꯤ ꯑꯩꯈꯣꯏꯗꯒꯤ ꯃꯊꯛ ꯊꯣꯡꯕ ꯀꯅꯥꯒꯨꯝꯕ ꯑꯣꯖꯥꯁꯤꯡ ꯃꯣꯏ ꯂꯥꯛꯑꯒ ꯃꯈꯣꯏ ꯐꯝꯐꯝꯅꯤ ꯍꯥꯏꯗꯅ ꯃꯐꯝ ꯑꯗꯨꯕꯨ ꯐꯝꯅꯥꯏ ꯄꯨꯡ ꯍꯥꯏꯔꯦ ꯑꯗꯨꯒ ꯃꯩꯔꯝꯒ ꯅꯣꯡꯄꯣꯛꯒ ꯑꯅꯤꯒꯤ ꯇꯥꯏꯅꯕ ꯖꯒꯥ ꯑꯍꯥꯡꯕꯗꯣ ꯃꯗꯨꯅ ꯌꯥꯀꯥ ꯄꯨꯡ ꯍꯥꯏꯕꯗꯤ ꯉꯁꯤꯒꯤ ꯊꯧꯔꯝꯁꯤ ꯐꯖꯩ ꯑꯃꯁꯨꯡ ꯐꯖꯗꯦ ꯑꯗꯨ ꯆꯤꯡ ꯂꯦꯝꯃꯤ ꯂꯦꯝꯗꯦ ꯁꯤꯒꯨꯝꯕ ꯑꯩꯈꯣꯏꯒꯤ ꯌꯥꯀꯥ ꯄꯨꯡ ꯍꯥꯏꯕ ꯂꯩꯐꯝ ꯑꯃ ꯑꯗꯨꯒꯤ ꯍꯦꯛ ꯃꯈꯥꯗ ꯑꯗꯨꯒꯤ ꯑꯋꯥꯡ ꯊꯪꯕꯗꯨꯅ ꯑꯩꯈꯣꯏꯗꯤ ꯆꯪꯅ ꯄꯨꯡ ꯑꯃꯁꯨꯡ ꯊꯣꯡꯅ ꯄꯨꯡ ꯑꯅꯤꯁꯤ ꯄꯨꯡ ꯑꯣꯏꯅ ꯁꯦꯝꯈ꯭ꯔꯦ ꯑꯗꯨꯒꯤ ꯃꯊꯪꯗ ꯆꯤꯡꯈꯩꯗꯒꯤ ꯑꯋꯥꯡꯂꯣꯝꯗ ꯑꯍꯥꯡꯕ ꯈꯔ ꯐꯪꯉꯤꯗꯣ ꯃꯗꯨꯗ ꯃꯁꯤꯗꯤ ꯏꯄꯥ ꯏꯄꯨ ꯄꯣꯡ ꯄꯨꯡ ꯍꯥꯏꯕꯗꯤ ꯂꯨꯍꯣꯡꯕꯗ ꯑꯩꯈꯣꯏ ꯅꯨꯄꯥ ꯑꯣꯏꯕꯁꯤꯡꯗꯨꯒꯤ ꯃꯄꯥ ꯑꯣꯏꯕꯁꯤꯡꯗꯣ ꯃꯈꯣꯏꯒꯤ ꯐꯝꯐꯝꯅꯤ ꯏꯄꯥ ꯏꯄꯨ ꯃꯈꯣꯏꯒꯤ ꯐꯝꯐꯝ ꯑꯣꯏꯕ ꯃꯗꯨ ꯅꯨꯃꯤꯠꯇ ꯂꯩꯐꯝ ꯑꯁꯤꯕꯨ ꯏꯄꯥ ꯏꯄꯨ ꯄꯣꯡꯅ ꯄꯨꯡ ꯍꯥꯏꯅ ꯂꯥꯏꯔꯤꯛ ꯑꯁꯤꯅ ꯄꯨꯌꯥꯁꯤꯅ ꯃꯌꯦꯛ ꯁꯦꯡ ꯊꯝꯂꯝꯃꯦ ꯑꯗꯨꯒꯤ ꯃꯊꯪꯗ ꯀꯧꯕ꯭ꯔꯨ ꯑꯃꯗꯤ ꯑꯋꯥꯡ ꯑꯅꯤꯒꯤ ꯇꯥꯏꯅꯕꯁꯤꯅ ꯃꯁꯤꯗ ꯄꯟꯊꯧ ꯄꯣꯡꯅ ꯄꯨꯡ ꯍꯥꯏꯕꯗꯤ ꯂꯨꯍꯣꯡꯒꯗꯧꯔꯤꯕ ꯅꯨꯄꯤ ꯂꯩꯔꯥꯡꯕꯤ ꯍꯥꯏꯖꯕ ꯇꯥꯔꯦ ꯂꯩꯔꯥꯡꯕꯤꯁꯤꯅ ꯏꯃꯨꯡꯗꯒꯤ ꯊꯣꯛꯂꯒ ꯄꯟꯊꯧ ꯃꯥꯒꯤ ꯃꯐꯝꯗ ꯄꯨꯜꯂꯒ ꯄꯟꯊꯧ ꯑꯩꯕꯨ ꯀꯔꯤ ꯇꯧꯖꯧ ꯍꯥꯏꯕꯅꯣ ꯄꯨꯟꯕꯗ ꯑꯗꯨꯗ ꯄꯟꯊꯧꯒ ꯃꯍꯥꯛꯅ ꯃꯆꯥ ꯉꯁꯥꯏ ꯅꯣꯡꯗꯝ ꯍꯪꯖꯦ ꯃꯁꯤꯕꯨ ꯄꯟꯊꯧ ꯄꯨꯡ ꯍꯥꯏꯔꯦ ꯑꯗꯨ ꯍꯦꯛ ꯊꯪꯅꯕ ꯑꯗꯨꯅ ꯑꯩꯈꯣꯏ ꯃꯗꯨꯁꯨ ꯆꯪꯅ ꯄꯨꯡ ꯑꯃꯗꯤ ꯊꯣꯡꯅ ꯄꯨꯡ ꯑꯅꯤꯁꯤ ꯂꯦꯞꯈ꯭ꯔꯦ ꯑꯗꯨꯒꯤ ꯃꯊꯪꯗꯨꯅ ꯋꯥꯌꯦꯜ ꯅꯣꯡꯗꯝ ꯄꯨꯡ ꯍꯥꯏꯕꯗꯤ ꯑꯩꯈꯣꯏꯗ ꯕꯥꯇꯣꯟ ꯇꯧꯖꯔꯨꯕꯗ ꯂꯥꯏꯕ ꯑꯍꯜ ꯃꯌꯥꯝꯁꯤꯡꯗꯣ ꯑꯗꯨ ꯃꯈꯣꯏ ꯑꯌꯥꯕ ꯑꯃ ꯂꯧꯒꯅꯦꯕ ꯄꯟꯊꯨꯡꯁꯤꯕꯨ ꯉꯁꯤꯒꯤ ꯂꯣꯡꯊꯤꯟ ꯊꯥꯕꯁꯤꯕꯨ ꯂꯩꯔꯥꯡ ꯂꯩꯔꯨꯛꯄꯁꯤꯕꯨ ꯍꯧꯒꯠꯂꯒ ꯍꯨꯟꯁꯤꯔꯥ ꯐꯝꯅ ꯍꯨꯟꯁꯤꯔꯥ ꯀꯔꯝꯕ ꯃꯑꯣꯡꯗ ꯐꯨꯛꯁꯤꯒꯦ ꯍꯥꯏꯕꯁꯤ ꯉꯁꯥꯏꯒꯤ ꯏꯔꯥꯠ ꯏꯐꯝ ꯇꯧꯕ ꯑꯣꯖꯥꯗꯨꯅ ꯑꯍꯟꯗꯨꯗ ꯍꯪꯒꯅꯦꯕ ꯑꯍꯟꯗꯨꯒꯤ ꯑꯄꯥꯝꯕꯒꯤ ꯃꯇꯨꯡ ꯏꯟꯅ ꯃꯗꯨꯗꯤ ꯁꯨꯃꯥꯏꯅ ꯇꯧꯔꯣ ꯍꯥꯏꯗꯅ ꯃꯥꯅ ꯋꯥꯌꯦꯜ ꯅꯣꯡꯗꯝ ꯊꯧꯔꯝ ꯑꯃ ꯇꯧꯒꯅꯦꯕ ꯃꯗꯨ ꯅꯣꯡꯗꯝ ꯂꯩꯐꯝ ꯑꯗꯨꯕꯨ ꯋꯥꯌꯦꯜ ꯄꯨꯡ ꯍꯥꯏꯅ ꯍꯥꯏꯔꯦ ꯑꯗꯨꯒꯤ ꯃꯈꯥ ꯊꯪꯕ ꯑꯗꯨꯅ ꯂꯨꯍꯣꯡꯕꯗ ꯂꯩꯆꯥꯏ ꯂꯩꯍꯨꯟ ꯇꯪꯒꯗꯕ ꯂꯩꯔꯥꯡꯗꯨ ꯄꯩꯗꯅ ꯃꯥꯒꯤ ꯃꯥꯡꯒꯤ ꯃꯐꯝꯗ ꯇꯣꯉꯥꯟ ꯇꯣꯉꯥꯟ ꯊꯝꯕ ꯃꯐꯝ ꯑꯗꯨꯕꯨ ꯑꯩꯈꯣꯏ ꯂꯩꯆꯥꯏ ꯄꯨꯡ ꯑꯗꯨꯒ ꯊꯧꯔꯝ ꯇꯧꯐꯝ ꯑꯩꯈꯣꯏ ꯎꯔꯦꯛ ꯎꯌꯨꯡ ꯇꯝꯃꯤꯕ ꯑꯗꯨꯒꯤ ꯑꯀꯣꯏꯕꯗꯣ ꯃꯗꯨꯕꯨꯅ ꯑꯀꯣꯏ ꯄꯨꯡ ꯍꯥꯏꯕꯗꯤ ꯑꯀꯣꯏ ꯄꯨꯡ ꯑꯁꯤꯒꯤ ꯑꯄꯨꯟꯕ ꯃꯌꯥꯝꯁꯤ ꯄꯨꯟꯁꯤꯜꯂꯒ ꯁꯣꯟꯅ ꯄꯨꯡ ꯃꯥꯟꯇꯣꯞ ꯍꯥꯏꯈ꯭ꯔꯦ ꯃꯗꯨꯗ ꯂꯩꯔꯤꯕ ꯉꯔꯥꯡ ꯑꯣꯖꯥꯁꯤꯡꯅ ꯎꯈꯣꯡꯒꯤ ꯃꯇꯥꯡꯗ ꯃꯌꯥꯝꯅ ꯃꯌꯦꯛ ꯁꯦꯡꯅ ꯇꯥꯛꯄꯤ ꯑꯗꯨꯕꯨ ꯑꯩꯈꯣꯏꯅ ꯊꯦꯡꯅꯖꯕ ꯈꯔꯗ ꯃꯗꯨ ꯎꯈꯣꯡ ꯃꯇꯥꯡꯗꯨ ꯇꯔꯣꯔꯥꯏ ꯉꯥꯛꯇꯅꯤ ꯍꯥꯏ ꯑꯗꯨ ꯃꯁꯤꯁꯤꯃꯗꯤ ꯇꯦꯟꯁꯟꯈ꯭ꯔꯒ ꯑꯩꯈꯣꯏ ꯅꯨꯄꯤ ꯑꯣꯏꯕ ꯃꯍꯥꯛꯁꯤ ꯂꯩꯔꯥꯡꯕꯤ ꯍꯥꯏꯅ ꯃꯤꯡꯂꯣꯟꯁꯤ ꯏꯃꯨꯡꯗ ꯃꯥꯒꯤ ꯀꯦꯕ ꯃꯧꯕ ꯊꯧꯔꯝ ꯄꯨꯝꯕꯁꯤ ꯂꯣꯏꯔꯕ ꯃꯇꯨꯡꯗ ꯀꯅꯥꯒꯨꯝꯕ ꯃꯁꯛ ꯑꯃꯅ ꯂꯩꯃꯦꯟꯒꯤ ꯃꯁꯛ ꯑꯣꯏꯕ ꯂꯩꯃꯦꯟ ꯏꯃꯥꯁꯤꯅ ꯅꯨꯄꯤꯁꯨ ꯄꯨꯊꯣꯔꯒ ꯄꯟꯊꯧ ꯃꯉꯣꯟꯗ ꯂꯩꯄꯥꯏꯅꯔꯦ ꯄꯟꯊꯧ ꯉꯁꯤ ꯀꯧꯕ ꯅꯣꯡ ꯀꯔꯧꯗ ꯅꯃꯣꯡ ꯑꯣꯏꯕ ꯑꯩꯍꯥꯛꯄꯨ ꯃꯐꯝꯗ ꯊꯥꯖ ꯌꯣꯟꯖꯕꯤꯕ ꯑꯁꯤꯕꯨ ꯃꯇꯧ ꯀꯝꯗꯧꯅ ꯀꯔꯤ ꯇꯧꯖꯧ ꯍꯥꯏꯕꯅꯣ ꯄꯟꯊꯧ ꯌꯥꯊꯪꯕꯨ ꯆꯔꯤ ꯐꯤꯒꯥꯎꯅ ꯌꯥꯖꯔꯤ ꯍꯥꯏꯗꯨꯅ ꯂꯩꯄꯥꯏꯅꯕ ꯃꯗꯨꯗ ꯄꯟꯊꯧ ꯃꯄꯥꯗꯨꯅ ꯏꯃꯣꯝꯁꯤꯗ ꯍꯥꯏꯕ ꯏꯃꯣꯝ ꯏꯕꯦꯝꯃ ꯉꯁꯤ ꯀꯧꯕ ꯅꯣꯡ ꯀꯔꯧꯗ ꯄꯟꯊꯧ ꯑꯣꯏꯕ ꯅꯍꯥꯛꯅ ꯏꯃꯣꯝ ꯅꯪꯕꯨ ꯊꯥꯖ ꯌꯣꯟꯖꯔꯤꯕꯁꯦ ꯑꯇꯩ ꯑꯃꯒꯤ ꯅꯠꯇꯦ ꯅꯍꯥꯛꯁꯤ ꯌꯨꯝꯅꯥꯛ ꯁꯥꯒꯩ ꯍꯣꯡꯗꯅ ꯅꯪꯒꯤ ꯑꯩꯒꯤ ꯂꯨꯁꯤꯗꯒꯤ ꯑꯩ ꯂꯨꯁꯤꯐꯥꯎ ꯊꯥꯗꯣꯛꯑꯒ ꯅꯁꯥꯒꯤ ꯂꯨꯗ ꯂꯩꯇꯤꯟꯕ ꯅꯣꯡ ꯀꯣꯔꯧꯅꯤ ꯀꯔꯝꯅ ꯂꯩꯇꯤꯟꯒꯗꯕꯅꯣ ꯍꯥꯏꯕꯗꯨꯗꯤ ꯂꯥꯏꯌꯦꯛ ꯂꯩꯆꯨ 94ꯅ ꯁꯥꯀꯣꯏꯗꯨꯅ ꯂꯩꯆꯨ ꯂꯩꯉꯝ ꯑꯁꯟꯕ ꯊꯧꯔꯧꯅ ꯁꯥꯊꯣꯛꯂꯤꯕ ꯁꯖꯤꯕꯨ ꯀꯥꯂꯦꯟ ꯍꯥꯏꯕ ꯊꯥꯖꯗꯒꯤ ꯃꯊꯣꯡ ꯃꯉꯝ ꯊꯣꯛꯂꯤꯕ ꯂꯩꯐꯝ ꯑꯁꯤꯗ ꯅꯪꯒꯤ ꯂꯩꯖꯕ ꯄꯨꯝꯕ ꯀꯠꯆꯗꯨꯅ ꯆꯪꯖꯔꯣ ꯍꯥꯏꯕ ꯑꯁꯤꯃ ꯑꯍꯥꯟꯕ ꯄꯤꯔꯦ ꯑꯅꯤꯁꯨꯕꯗ ꯄꯟꯊꯧ ꯑꯩꯅ ꯏꯃꯣꯝ ꯅꯪ ꯄꯤꯔꯤꯕꯁꯤ ꯂꯥꯏꯌꯦꯛ ꯇꯔꯥꯒ ꯇꯔꯨꯛꯅ ꯊꯝꯕꯥꯜ ꯁꯥꯅꯥ ꯀꯣꯏꯔꯒ ꯑꯉꯧꯕ ꯂꯩꯆꯨꯕꯨ ꯁꯥꯐꯣꯡꯂꯤꯕ ꯁꯖꯤꯕꯨ ꯀꯥꯂꯦꯟ ꯃꯊꯪꯗ ꯏꯉꯥꯏꯉꯟ ꯍꯥꯏꯕ ꯊꯥꯖ ꯑꯅꯤꯒꯤ ꯃꯊꯧ ꯃꯉꯝ ꯇꯧꯕꯤꯔꯤꯕ ꯅꯨꯡꯕꯥꯊꯦꯟ ꯍꯥꯏꯕ ꯂꯩꯐꯝꯁꯤꯗ ꯅꯪꯒꯤ ꯂꯩꯖꯕ ꯄꯨꯝꯕ ꯀꯠꯇꯨꯅ ꯃꯥ ꯃꯐꯝꯗ ꯆꯪꯖꯔꯣ ꯍꯥꯏꯕ ꯄꯤꯔꯦ ꯑꯗꯨ ꯑꯍꯨꯝꯁꯨꯕꯗ ꯑꯃꯪꯊꯦꯟ ꯍꯥꯏꯕ ꯂꯥꯏꯌꯦꯛ 12ꯅ ꯊꯝꯕꯥꯜ ꯂꯩꯅꯥ ꯁꯥꯔꯒ ꯂꯩꯆꯦꯡ ꯂꯩꯆꯨꯒꯤ ꯃꯁꯛꯇꯨꯕꯨ ꯁꯥꯊꯣꯛꯂꯤꯕ ꯊꯋꯥꯜ ꯂꯥꯡꯕꯜ ꯍꯥꯏꯕ ꯊꯥꯖ ꯑꯅꯤꯒꯤ ꯃꯊꯧ ꯄꯨꯔꯤꯕ ꯊꯦꯜ ꯑꯁꯤꯗ ꯅꯪꯒꯤ ꯂꯩꯖꯕ ꯄꯨꯝꯕ ꯀꯠꯇꯨꯅ ꯅꯁꯥꯒꯤ ꯌꯨꯝꯗ ꯆꯪꯖꯔꯣ ꯍꯥꯏꯕꯁꯤ ꯄꯤꯔꯦ ꯑꯗꯨꯒ ꯃꯔꯤꯁꯨꯕꯗ
Kali temu layak tarana tambalela sana kuina saliba lecu lenganga sana emu lecu di masa mu satu liba le pamasa nang lecu bumba katna sangjaro haiba su pire do mathangda khudum kha khudu amma makhaida layak tarukna tambalela sana lecu na asan ba lecu maju satu sapongba magi mangamda puinu waksing haiba thaja nigi mathum mu purwa le pamasa nang lecu bumba katna sangjaro pire mathangda khuyum kha khudul ani makat sajum ten haibat le phamsan laik marina thambalena sana kuerga sana piga le ju sathuk saphung nariba le phamsan nangi le ju pumba phachadna nang phamda sangjaro hainu pire adu masigi awat amadudi nangi thawai manga mi ga thaga taruk kudi panthong napa egi yumda matam kal ni isu nangi punglo kal le ju ba na sabi ka kasaro aduga nangi thawai manga yuhan ching senga thongai angai ba haidna million tamni ba asigi bu luina na leiba senbara ba haiba masa amkhak nang ita luina bi haiba masa amkhak leya madudi nong kadu talu ni tam phangda napa aida nangbu kawrake ma lobu lau mata maduda chale ama samin daga nasa ba yumda nangi thawai manga ne nangi million ga luina na nangi luina ba haiba senbara ba do madu bu lau ko haida madu ni dongda mapam Zakoba haidla lai asna hai dan masih bauda ko isi sang sinda hangbinung bal le gadi haibiro adu ai makha haibe tentu jarbe thale bal le trabadina hangbai ro iyo za luinam hangbai ro ni ba ke lai ji kari no khamde ba adune akoina lai koiba lai chaiba matamda hada na ko se ahan bal le koi asi kadung ahan bal le koi bano adu hang haidi kamnoya haiba le kham ama ta do thakki manung da thamba kamdo ba video lo ni na oh kamnoya haiba le kham ama kamnoya kamnoya haiba le kham si lai ni phu betruna thamba le da sana kuina le do mai le chu lenga na chumthang le chu tret sathong saphong wa do magi mathong mangamna sajibu kalen haiba thaja ani mathong mul puriba haiba le phamasida aigi lejaba thawai su hakchang su nangi haktuda haiba adu kamno yaduda ai ngasidigi tinjareba nang ai losun biro na han le koi le chai bani do ani smaina hakki bunga le pham taruk le base mathangda nungba ten haibasi thaba haiba le phamsan nungba ten haiba thel am khuk leiba thel asigi lechu lengana angu lechu oiba aduga matho mangamna salu kalendigi inga ingen haiba tha ani matho munga umpuba le aduga pham asida mu lerang amu le hung tamba smani pham na sakuiraga labas aigi pungning ne wakhan ne amadi thawai na hasang ne asina lerang gi masak oina kundu lerang pareng ani lenga masabi mage duwe ngasam dal le ngaseba masi kadung ni tabukta kundu lerang haiba lerang asina lutin lerang oi bano haiba dudi huren mi chemo oi matang da ai pet sing jarake madam palem lemeren sendi imana pado atyas ki debu thirakada wa da punin lungaba matam da kundrul le mi haidana sangsal butung da pathom mabu phage sang da kundu gi masak oina leikiba do pawu masakti thengadaba his masa ai chu wadan thenna ma de lerang masa oi masa kundul lerena sumba lerang la chu sidi lutil lerang oina lewe sinu haidana kamam badi lumutin kidi mamta ji kundu lerang sani mum chiniki haidana kamnu ngala saba maitei puya mangko ku kadrabana mai tadan thambiram madi matung da mangani sakuba haina mi rente khungaraga mong panu tan ni ta hamda thokiru si sak enjang si sak karma sak do sak tadi anguba amasung angangba amasung amuba haidi siengbo sieng angangba sieng anguba sieng awage anguba amuba we jai hatai sieng makul humne greba aduga koi mayam sini di sieng angu katong sindai lo sak so angu teng sindai masih kadung damuta angu bai masak senam hus laga amu ba masung angang wanda sini to ngudi bano hagi matang da
लेख्रे तेमापुना खम्बगी इंगाले सानगे थपुरो मरि मयाम साथरक अंगु हाजि लुंग वरक अंगु हाजि सचिदि ai isa isu leptriba ai tinimba amda tinme yariba ai winimba amda go yariba ai isa lepri haida nang ai gati jana basu masu ma lepa ai ga maga yana basu masu lepa sman tinimba famda tinme ya ko go ya adu na angu ba haga lesu sina na mu silaga ku bani haida na ku ya sunu me abu tarami अखोई मयामना सृष्टि सोमम इपान थाबम हाइबा लेफमसिदा आइगे थुंजें पांगी संखिबगी वोइ थंबा थुरपय ये थंबा खोटेन असि मखोंगदा कोई विधि हाइबा नोंगदम हाइबा अखोई ते सृष्टि सोममसे मसिदा लाकोय नत्रगा लातोना चालुला अमा छेमगा अमदि मयाइ चाना लुलेन अमा थंगन लुलेन सि खान थमरोय मादि भुन तारन हाइ भुन हाइबदि अखोई नोंलुंगवे ताने अदि फंगदो महाकी येलमदा हिजांग पुकोक हिजा अमा थमनी पुकोक तु समदा मथंग ओइदा थमनी समेना अहुम मंगा तरे मापन मसमेन हिजांग मसिन ओइ कदुनुगे अहुम ओरिबा नहा अहा महा हाइबा मसक असि अमा हाइबा मसक सि लेपि हाइबदोंता अहुम हाइबा मसक असिना अहुम कुन खरबदि साबा हाइबा मु ओरे साबा हाइबा मु ओरबदि ख्वाइ ओरे ख्वाइ तरा मु पुरुम जरि ख्वाइ तरा जि कदाइ ख्वाइ तरा दोगे हाइबा मसला खोइ खमिनरसेबा ख्वाइ तरा हाइबदि माइ तरा सिमनुंदा लेबिबा मयाम जिबु ख्वाइ तरा नि हाइबा सुपि अदुना अदुगि मथंदा थवाइ मंगा हाइबा मसक अमखक लेपकपनिना अदि हिजांग मखन मंगा अदि मंगा सदे मुक सोंग थोखरगा तरे हाइबा मसक असना पुको ओइरपनिना अदु तरे तरे तगी अनि हापगादा सलाइ मापन हाइबा मखाइ मरमने हिजांग मरम मापन सिमान हाइबा हिजांग मयाम सिमनुंदा खोइ आइना नंगदुबा अहुम मंगा तरे मापन स्मान थमगा जेलमदा थंबा अदुना ख्वाइदगी पुको ओगे हिजांग दु खादन चिंदा मेरगा लोंगतिन थाबी लेरांग बिगी मसक ओइबी चन लोर महतो आई पिता लोइनबी मसी को नोंगरी पाथुम संगाइ नोंसी बसे खादुरे हादगा इसा युमदा लेंगसिको हाइदा सिमतन सा सामिनसी हादगा जाकु चिंदम ने हादगा सामिन हादगा मदु हे लेपाइ न देदी नुर महतो फावलगा पाथुमनि संगाइ संखत्रे कोंथोलगा अदु मासे थोरदबनि दा मसा युमदा योखरबा अदु मसमाइना चिंतना सुम थंजगे सिनि मपाम सागुगी मतांसी अदु मसी लोम खुदिबक मपाम सागु गदबरा काइना कटपा हाइबम ले लोखटपा हाइबम ले लुहोंगदि मकल अनि लेफरे मै यावने लुहोंगबा हाइबमा मै यावदु लुहोंगबा हाइबमा काइना कटपा हाइबसी अखुगी तसेवा मैके बाकी तसेवा लोला काइना हाइबजी मिरम निंगी लोनी हना कोइ तेजे अखुगी लोददी मोइना खोइ गंधर्व विवाह हाइबम ख इतिमसिन ताबिरमनि गंधर्व विवाह हाइबसी काइना कटपसने अखुइदसु काइना कटपै थरमसी लुटिन थाबा हाइबा लुटिन थाबसी आइजु माजु लोइ लुटिन थाबा याबा सिदि नुपि मयुमदा तागुदु नत्रे नुपा मयुम तौदबनि खुदम ओइना हाइबदा आइ युम पाले आइ इसा पिबा मता मंगा काम फंगे मरक्ता निवत अमदा सातरे अदु वरबदी आई अदु आइगी लोइनबि आइगी तुनि थंगबि महागा आइगा पंदो संगाए सुमांगदो मदुदा लेकोइ यावना लेमुक लरांगना गंधर्व विवाह हाइबा कोइ कन्या कटपा हाइबा लुटिन लरांग फुकने मसी कलमत होद्रगदी आइगे सरोन अहुम भावदुंदा सोइनाइबा हाइबा मसक मोगने मसी मन मरम ओइना आइ निमांग थोपा जदना आइ युमदा तुमिन फमजन लैजबनि अखोइ ओरासिना सिमत थम यावदैना सौ याबा मंगद्रा ए मयामदु नुसिबिन हारदि आइ इकाइ पि थालुचरेगा आइ इसा फतबजु मयामना दुम थोयेन आइसु नुवाइतब थम्बिरो हाइ आसादबो आइ लाक्सबने अदु मयाम आइगु तराम उपिबसे मस आइगि ख्वाइ नुवाइजबने मदंगसु आइगु निमांग थोपि वखन थोंना युजु चोंथोकसरे अदु मसि कितन तेहलगा अमांगता नाजबा सिंगु मतन को महांगा मथंतबु लानिंगरगा लेबो मतमदा मा मिंगम लतुदुना मांग खल्लेबा हि आई सुबु कनानो आई करे लाकनो आई करी इति इंगम लेजम हमस आइगु लेरमलिबनो आइना लेजबो लेफमसिबु कदाइ करी कोबगे हाना गoi सिंगु मतन को महांगा खनबने अदु आइगु इथंतबु खंजबदगी हेलरोय आइना खमिंदगी इंगा लै सादना तेंबा माहबसि मसबु अमा लेपम द्रगदी आइना खंबदी हेलरोय अदुदी करी करा कमदोरगा
ai habu ise punusi tangsige haida manu kupna kana pamata amang ata nagraba chimu matang ko bina mahak tagi mahak aiha mahak haiba masak ama mangko ko padraba tum padraba chimu humbu satho ega masak ahum sina amang haiba masak ai haiba masak si lepi mato kamnung lepi haiba dudi kling haiba ai haiba masak asina mahak haiba sina lubak ko raga kling mahak haiba ai haiba sina lubak ti makhum raga madu manunda kling haiba ai haiba sina pham le raga mapuk lumlang thang ma haibadi goi mi lo da haring ne khang dui ni dhyan to ba do akoi dina lumlang tha hai ji lumlang tha ba ji wa han thong na simu pau ba hai ji di pau tak pau sa no ba hai ni simana simu pau tak pau sa lo na ma le rom matam sida masin thingam da ba saiching lai khamen kham ama sa thoi lai khamen kham ama haibadi ama haiba masal si raga nulum kunga ma thoi lei pa le pham adu saiching lai khamen kham ama tang phange hare o saiching lai khamen kham ama tang phang lebodi khamnung sidagi inga le saga si yadani na haina thona matik mangan sawa lai taraga ma thoi ama amu sathu saphonge masina su pandung lumdena haidna yabi lai hamoiba kuntra ga taruk haidu mean lai kuntra ngai anji haiba si tharaga kuntra sathu saphonge makhoi lai sing si amuga khori nare ama eluk nare ama yekhai nare asimai dona sesing lai khamen ama sadok saphong na ko matam asibu khamnu anji ai masak mong di sadok saphong ga mathom mong di tongriba lai habdi khangba mabu putok pedi ngamriba lepam adu khamnu anji haina nikli khamnu anji haiba masak asina aina sadok saphong gudurbasi kadai degina kadai boba sathuk saphong sige hada chak mari sathuk saphong ga tare chak habdi singthet ba chak ama sina koi aigi langoni do sathuk saphong na da hayi sak haya sak kun chak kon chak haiba chak mari ama sathuk saphong lage chak mari asna pullaga kon chak haiba ama mihul lage kon chak haiba asina mairak ramuda ko hangko ama haige ko hangko haiba sak asina pon pona sana kuna lachasing lai khamen kam ama satho sapong lage habesi chimu matam ko man khalpane o singu matam ko man khalpana magi ama ga ye khai ni ga ama ga thengai ni ga ama digi ama lau thu ra ganda nol haiba pati ama le ama seme nol pati haiba le phamsi sema sabat nol digi ka ga male na ta ka male ku na masa sagalam digi insal laga kuyen lai hada lai pham ko ai no san chum tension lai sidi mi pithong ma taw yo no tension jara pane san male u ma sang silya pe simu ma tang ko ma ha lai nu ba lai pha lai phau me kling nung dum hai no thong min je tham me hada ga korong no tong ta gi mal ai no ko ge dum pham ma san man kum thar ga ko ni yo no kum le pham sidi male akoi pung male ima ge masak ni na na man num lang thai o masak ma pham ma sa le ga do masak sing di taibang chinchak asina taibang chinchak asina sadong habi thawai ni hingdori taibang chinchak da thawai na sadong hingdori adu ne chinchak hayo masak ama han semba tari haji simu matan kumang thalapna adu mato kumang chinchak si kara digi langsige korong nung tho haiba sin panthong ni malem lema hai asina pale imani korong nung tho thagdar bai hi bi ya ki masak ru pale imana le chuk daga mandri tam pharbo mung masak tuna taibang thawai mi hinro masak ma semu haina haina malem digi nung tho ta ka tharaga nungi mathak ta mase phamma lang le nga lechu lengan tre satok saphong madu nung kul da huna koi lechu haiba lengan haiba lechu lengan se lan bet panjarang ge koi sanai pakhang ba mahamani khomba tereng sana chik tereng khomba ka thang yom tereng ba mitung mani sana le tereng khomba kling haiba lein pha le pha ome haiba si lechu lengan terena mabu nawom sara le ga man hangkan yewada lechu lengan tere se mai da talaga yelum da amatare kolum amatare yelum ta budu salaya amamba haida malu ni huli or mata budu tikhe namun bi haida ni hule masak ahum musna hamban bale khamidu sangai kunsiba mi hullame duga simu matan ko besina nunga eta tarbal lai bung tho lai ni haida ni nakoi anina ai iti ngam ithau ngam te masidagi dawan puraga aina temgan ba haida mas ama sanagi khilbasi sak ko hangko amani masisi danga le sandaru hai mati mo le bikhi si anu se piraga achik pana thungdaba asa bal
ꯌꯧꯗꯕ ꯂꯩꯐꯝ ꯑꯃꯗ ꯅꯣꯡꯗꯝꯕ ꯀꯧꯕ ꯃꯔꯨ ꯆꯤꯡ ꯃꯗꯪ ꯀꯧꯕꯁꯦ ꯃꯐꯝꯗ ꯂꯩꯈ꯭ꯔꯦꯅ ꯍꯥꯏ ꯑꯗꯣ ꯃꯁꯛ ꯑꯅꯤꯁꯤꯅ ꯅꯣꯡꯗꯝꯕꯅ ꯁꯤꯟꯅꯔꯝꯕ ꯄꯨꯝꯕꯁꯤ ꯐꯪꯉꯝꯗꯕ ꯍꯧꯔꯒꯦ ꯍꯥꯏꯗꯨꯅ ꯅꯣꯡꯂꯣꯟ ꯐꯠꯇꯦ ꯍꯥꯏꯕꯁꯤ ꯁꯦꯝꯕ ꯁꯥꯕ ꯃꯁꯤ ꯑꯗ ꯅꯨꯃꯤꯠ ꯊꯥ ꯊꯋꯥꯟꯃꯤꯆꯥꯛ ꯀꯔꯤ ꯀꯔꯥ ꯄꯨꯝꯅꯃꯛꯁꯤ ꯂꯣꯏꯅꯃꯛ ꯁꯥꯊꯣꯛꯑꯒ ꯊꯝꯕ ꯂꯣꯏꯔꯦ ꯃꯁꯤ ꯂꯣꯏꯔ ꯃꯇꯨꯡꯗ ꯃꯥꯂꯦꯝꯗ ꯂꯩꯇꯥꯔꯁꯤ ꯍꯥꯏꯗꯨꯅ ꯃꯤꯒꯤ ꯂꯣꯟꯗ ꯔꯥꯒ ꯔꯥꯒꯤꯅꯤ ꯍꯥꯏ ꯀꯅꯥꯒꯨꯝꯕ ꯑꯣꯖꯥꯁꯤꯡꯅ ꯑꯗꯨ ꯃꯩꯇꯩ ꯑꯩꯈꯣꯏ ꯂꯣꯟꯗꯗꯤ ꯁꯦꯟꯒꯠꯄ ꯇꯔꯨꯛ ꯁꯥꯒꯠꯄꯤ ꯀꯨꯟꯊ꯭ꯔꯥꯒ ꯇꯔꯨꯛ ꯍꯥꯏ ꯃꯈꯣꯏꯁꯤꯅ ꯁꯥꯄꯣꯜꯂꯦꯔꯒ ꯅꯣꯡꯗꯝꯕꯒꯤ ꯃꯇꯤꯛ ꯃꯉꯥꯜ ꯂꯩꯕꯈꯩ ꯏꯁꯩ ꯁꯥꯔꯦ ꯃꯗꯨꯗ ꯏꯁꯩ ꯍꯥꯏꯕꯁꯤ ꯃꯗꯨꯗ ꯄꯨꯊꯣꯛꯑꯦ ꯑꯗ ꯇꯥꯟꯁꯨ ꯃꯗꯨ ꯄꯨꯊꯣꯛꯑꯦ ꯑꯗꯨꯒ ꯃꯥꯂꯦꯝꯗ ꯊꯨꯡꯂꯦ ꯃꯥꯂꯦꯝꯗ ꯂꯩꯇꯥ ꯂꯩꯔꯦ ꯉꯁꯥꯏꯒꯤ ꯃꯊꯛꯇ ꯑꯩꯅ ꯆꯤꯡꯉꯨ ꯃꯇꯝ ꯀꯧꯕꯅ ꯊꯤꯔꯦꯟ ꯅꯨꯡꯗꯒꯤ ꯂꯥꯕ ꯊꯤꯌꯥꯡ ꯊꯣꯛꯅ ꯄꯣꯛꯈꯥꯏꯈꯤꯕ ꯂꯩꯐꯝ ꯑꯗꯨꯒꯤ ꯃꯁꯛ ꯃꯑꯣꯡ ꯇꯝꯃꯦ ꯊꯤꯔꯦꯟ ꯎꯂꯦꯟꯗꯒꯤ ꯂꯥꯕ ꯊꯤꯌꯥꯡ ꯊꯣꯛꯅ ꯃꯁꯤꯗ ꯋꯥꯗꯤ ꯈꯤꯇꯪ ꯐꯖ ꯐꯥꯠꯇꯦ ꯂꯥꯕ ꯊꯤꯌꯥꯡ ꯊꯣꯛꯅ ꯍꯥꯏꯕꯗꯤ ꯃꯥ ꯌꯥꯎꯗꯅ ꯍꯥꯏꯕꯅꯤ ꯃꯥ ꯍꯥꯏꯕꯗꯤ ꯑꯩꯈꯣꯏꯒꯤ ꯌꯨꯝꯕꯥꯟ ꯇꯤꯂꯨ ꯐꯝꯕꯥꯟ ꯑꯁꯦ ꯃꯁꯤ ꯌꯥꯎꯗꯅ ꯑꯩꯒꯤ ꯄꯨꯛꯅꯤꯡ ꯋꯥꯈꯜꯗ ꯑꯩꯒꯨꯝꯕ ꯑꯩꯅ ꯍꯦꯛ ꯊꯣꯛꯄ ꯁꯨꯃꯥꯏꯅ ꯂꯥꯕ ꯊꯤꯌꯥꯡ ꯊꯣꯛꯅ ꯁꯥꯊꯣꯛꯂꯗꯨꯅ ꯆꯤꯡꯃꯨ ꯂꯝ ꯌꯥꯎꯔꯛꯄ ꯂꯝꯄꯥꯛ ꯍꯥꯏꯕꯗꯤ ꯑꯩꯈꯣꯏ ꯃꯩꯇꯩ ꯂꯩꯕꯥꯛꯁꯦ ꯃꯁꯤꯗ ꯆꯤꯡ ꯑꯅꯤꯅ ꯐꯝꯕꯥꯟ ꯂꯥꯡꯅ ꯂꯩꯔꯕꯗ ꯆꯤꯡ ꯃꯅꯥ ꯅꯣꯡꯗꯝꯂꯛꯄ ꯊꯧꯔꯝꯕꯨ ꯑꯩꯈꯣꯏ ꯊꯧꯗꯨꯅ ꯂꯩꯁꯥꯟꯅꯔꯁꯤ ꯍꯥꯏꯗꯅ ꯃꯐꯝ ꯑꯁꯤꯗ ꯂꯩꯒꯗꯕꯁꯤ ꯄꯥꯛꯅ ꯆꯥꯎꯅ ꯁꯦꯝꯁꯤ ꯍꯥꯏꯗꯅ ꯂꯣꯏꯕꯤ ꯆꯤꯡꯂꯣꯟ ꯃꯥꯄꯟꯅ ꯄꯥꯟꯁꯥꯔꯒ ꯄꯟꯊꯤꯡ ꯄꯥꯡꯉꯥꯛꯇꯨꯅ ꯂꯣꯏꯕꯤ ꯆꯤꯡꯂꯣꯟ ꯃꯥꯄꯟꯅ ꯄꯥꯟꯁꯥꯔꯒ ꯄꯟꯊꯤꯡ ꯄꯥꯡꯉꯥꯛꯇꯨꯅ ꯆꯤꯡ ꯂꯥꯏꯕꯨ ꯈꯨꯟꯗꯥꯕ ꯌꯥꯅꯕ ꯆꯤꯡ ꯇꯥꯏꯕꯪꯕꯨ ꯈꯨꯟꯗꯥꯕ ꯌꯥꯅꯕ ꯃꯁꯛ ꯃꯑꯣꯡ ꯑꯃ ꯁꯦꯝꯅꯕꯒꯤꯗꯃꯛꯇ ꯉꯁꯥꯏꯒꯤ ꯀꯣꯅꯨꯡ ꯅꯣꯡꯃꯗꯣꯟ ꯊꯛꯇꯒꯤ ꯇꯥꯔꯤꯕ ꯉꯁꯥꯏ ꯁꯂꯥꯏ ꯑꯃ ꯍꯥꯏꯈꯤꯕ ꯃꯁꯛꯇꯣ ꯃꯥꯒꯤ ꯃꯄꯨꯛ ꯂꯥꯡꯗꯒꯤ ꯃꯁꯤꯗ ꯂꯥꯏꯑꯣꯡ ꯇꯤꯔꯣꯟ ꯈꯔ ꯌꯥꯎꯏ ꯑꯗꯨꯒꯨꯝꯕ ꯂꯥꯏꯌꯦꯡꯅ ꯅꯔꯝꯕꯗ ꯅꯨꯡꯁꯥꯕ ꯐꯨꯏꯅ ꯌꯦꯠ ꯊꯪꯕ ꯄꯥꯝꯕꯣꯝꯗ ꯀꯥꯟꯕꯗ ꯄꯥꯔꯤ ꯃꯁꯛꯅ ꯆꯣꯡꯊꯣꯛꯇꯨꯅ ꯂꯦꯞꯄꯤ ꯃꯣꯏ ꯊꯪꯕ ꯄꯥꯝꯕꯣꯝꯗ ꯑꯣ ꯋꯥ ꯍꯥꯏꯅ ꯂꯥꯏꯌꯦꯡꯅ ꯅꯔꯝꯅ ꯅꯨꯡꯁꯥꯕ ꯐꯨꯏꯅ ꯀꯥꯕꯗ ꯃꯁꯛꯅ ꯆꯣꯡꯊꯣꯛꯇꯨꯅ ꯂꯦꯞꯄꯤ ꯃꯁꯛ ꯃꯥꯅ ꯆꯣꯡꯊꯣꯛꯄ ꯃꯇꯝꯗ ꯃꯉꯝꯅ ꯁꯅꯥꯡ ꯆꯤꯡꯗꯨꯝ ꯈꯤꯜꯂꯨꯒꯨꯝꯅ ꯃꯇꯤꯛ ꯃꯉꯝꯅ ꯃꯩ ꯍꯧꯅ ꯁꯥꯊꯣꯛꯄ ꯂꯩꯐꯝꯅꯤ ꯍꯥꯏꯗꯅ ꯃꯁꯛ ꯑꯗꯨ ꯄꯥꯔꯤꯗꯨꯒꯤ ꯃꯤꯡꯂꯦꯟꯗꯤ ꯄꯥꯔꯤ ꯀꯣꯟꯖꯦꯠ ꯇꯧꯔꯛꯄ ꯃꯤꯍꯨꯟꯒꯤ ꯑꯗꯨꯒ ꯁꯅꯥꯒꯤ ꯆꯤꯡꯗꯨꯝ ꯈꯟꯅ ꯈꯜꯂꯤꯕ ꯑꯁꯤꯒꯤ ꯃꯊꯛꯇ ꯅꯤꯛ ꯅꯤꯛ ꯂꯥꯎꯅ ꯇꯨꯡꯊꯣꯛ ꯃꯇꯣꯟꯗ ꯄꯛꯄ ꯂꯤꯂꯥꯒꯤ ꯅꯨꯃꯤꯠꯀꯤ ꯃꯉꯥꯜ ꯌꯩꯕꯗ ꯅꯤꯛ ꯅꯤꯛ ꯂꯥꯎꯕꯗꯣ ꯃꯗꯨꯒꯤ ꯃꯁꯛ ꯇꯨꯡꯅ ꯉꯪꯅ ꯇꯧꯅ ꯍꯧꯅ ꯁꯥꯊꯣꯛꯏ ꯍꯥꯏꯗꯅ ꯄꯥꯔꯤꯗ ꯁꯅꯥꯃꯍꯤ ꯍꯥꯏꯅ ꯃꯤꯍꯨꯟꯒꯤ ꯍꯥꯏꯅ ꯄꯥꯔꯤ ꯅꯈꯣꯏ ꯑꯅꯤꯅ ꯅꯣꯡꯗꯝꯕꯅ ꯊꯣꯛꯄ ꯊꯧꯔꯝꯕꯨ ꯊꯧꯑꯝꯗꯕ ꯑꯃ ꯁꯤꯜꯂꯨ ꯄꯥꯔꯤ ꯅꯈꯣꯏ ꯑꯅꯤꯗꯤ ꯑꯩꯒꯤ ꯏꯄꯨꯔꯣꯏ ꯑꯍꯟ ꯅꯣꯡꯗꯝ ꯃꯄꯥ ꯃꯄꯨꯔꯦꯟꯅ ꯅꯣꯡꯗꯝꯅ ꯁꯥꯊꯣꯔꯛꯄ ꯃꯁꯛꯅꯤ ꯍꯥꯏꯗꯅ ꯄꯥꯔꯤ ꯅꯈꯣꯏ ꯏꯄꯥ ꯑꯔꯤꯕ ꯍꯥꯏꯗꯤ ꯄꯟꯊꯧ ꯏꯄꯥꯅ ꯁꯥꯊꯣꯔꯛꯄꯅꯤ ꯈꯪꯕꯗꯨꯗ ꯄꯥꯔꯤ ꯍꯥꯏꯕꯁꯤ ꯃꯤꯍꯨꯟꯈ꯭ꯔꯦ ꯄꯥꯔꯤ ꯃꯁꯛ ꯑꯁꯤꯅ ꯆꯤꯡꯕꯥ ꯄꯟꯁꯥꯈ꯭ꯔꯦ ꯆꯤꯡꯕꯥ ꯄꯟꯁꯥꯕꯁꯤ ꯑꯃꯨꯛ ꯊꯝꯃꯝꯃꯒ ꯆꯤꯡꯕꯥ ꯄꯟꯁꯥꯕꯁꯤ ꯂꯣꯏꯔꯦ ꯆꯤꯡꯕꯥ ꯄꯟꯁꯥꯕ ꯄꯟꯊꯤꯡ ꯄꯟꯁꯥꯕꯁꯤ ꯂꯣꯏꯔ ꯃꯇꯨꯡꯗ ꯃꯆꯥ ꯑꯣꯏꯕ ꯑꯁꯤꯒꯤ ꯃꯐꯝꯗ ꯄꯂꯦꯝ ꯏꯃꯥꯅ ꯍꯥꯏ ꯁꯤ ꯃꯤ ꯇꯥꯔꯛꯄ ꯋꯥꯔꯤ ꯇꯦꯟꯍꯟꯖꯔꯛꯄꯅꯤꯀꯣ ꯄꯂꯦ ꯏꯃꯥ ꯅꯍꯥꯛꯅ ꯑꯩꯕꯨ ꯄꯣꯛꯄꯅꯤ ꯍꯥꯏ ꯃꯁꯤꯕꯨ ꯇꯁꯦꯡꯅ ꯆꯨꯝꯕ꯭ꯔꯥ ꯆꯨꯝꯃꯤ ꯄꯥꯔꯤ ꯏꯕꯨꯡꯉꯣ ꯅꯪꯁꯦ ꯅꯃꯥ ꯑꯩꯅ ꯄꯣꯛꯄꯅꯤ ꯐꯔꯦꯅꯦ ꯄꯂꯦꯝ ꯑꯣꯏꯕꯤ ꯅꯪꯅ ꯑꯩꯕꯨ ꯄꯣꯛꯄꯅꯤ ꯍꯥꯏꯕꯁꯤ ꯑꯩ ꯌꯥꯔꯒꯦ ꯑꯗꯨ ꯏꯃꯥꯅ ꯑꯩꯕꯨ ꯄꯣꯛꯄꯁꯤ ꯏꯃꯥꯗꯤ ꯑꯩꯁꯤ ꯀꯗꯥꯏꯗꯒꯤ ꯂꯧꯔꯦ ꯑꯗ ꯏꯃꯥꯗ ꯀꯅꯥꯅ ꯄꯤꯔꯛꯄꯗꯒꯤ ꯑꯩꯁꯤ ꯇꯥꯡꯈꯨꯜꯂꯤꯕꯅꯣ ꯄꯥꯔꯤ ꯏꯕꯨꯡꯉꯣ ꯅꯪꯕꯨ ꯄꯣꯛꯄ ꯄꯟꯊꯧꯅꯤ ꯅꯣꯡꯗꯝꯗꯒꯤ ꯅꯃꯥ ꯑꯩꯅ ꯄꯥꯔꯤ ꯅꯪꯕꯨ ꯏꯆꯥ ꯑꯣꯏꯅ ꯇꯥꯡꯈꯨꯟꯒꯅꯤ ꯑꯩꯒꯤ ꯄꯟꯊꯧꯅ ꯑꯩꯒꯤ ꯄꯟꯊꯧꯗꯨ ꯅꯣꯡꯗꯝꯗꯒꯤ ꯏꯃꯥꯅ ꯑꯩꯕꯨ ꯇꯥꯡꯈꯨꯟꯒꯅꯤ ꯍꯥꯏꯕꯗꯤ ꯑꯩꯒꯤ ꯄꯟꯊꯧꯒ ꯑꯩꯒꯨꯝꯕ ꯀꯌꯥ ꯂꯩꯍꯧꯔꯤꯕ ꯄꯟꯊꯧꯅ ꯀꯅꯥꯗꯒꯤ ꯑꯩꯁꯤ ꯂꯧꯔꯒ ꯄꯂꯦ ꯏꯃꯥꯗ ꯅꯣꯡꯗꯝꯂꯤꯕ ꯍꯥꯏꯕ ꯋꯥꯍꯪꯂꯛꯄꯒꯤ ꯊꯧꯔꯝ ꯑꯁꯤꯕꯨ ꯄꯥꯛ ꯁꯟꯅ ꯈꯪꯍꯜꯂꯒꯦ ꯈ꯭ꯋꯥꯏꯗꯒꯤ ꯆꯥꯎꯕꯗꯤ ꯑꯩꯒꯤ ꯍꯧꯔꯛꯐꯝ ꯈꯪꯂꯕꯗꯤ ꯑꯩꯒꯤ ꯏꯃꯥꯅꯤ ꯑꯩꯒꯤ ꯏꯃꯥꯕꯨ ꯑꯩꯅ ꯃꯁꯛ ꯈꯪꯖꯔꯕꯗꯤ ꯑꯩꯒꯤ ꯏꯄꯥ ꯃꯁꯛ ꯈꯪꯉꯤ ꯑꯩꯒꯤ ꯏꯄꯥꯕꯨ ꯑꯩꯅ ꯈꯪꯖꯔꯕꯗꯤ ꯑꯩꯒꯤ ꯍꯧꯔꯛꯐꯝ ꯈꯪꯉꯤ ꯍꯥꯏꯕ ꯃꯔꯨ ꯂꯦꯞꯄꯨ ꯑꯁꯤ ꯇꯥꯛꯑꯝꯕꯒꯤ ꯍꯥꯏꯗꯅ ꯄꯟꯊꯧ ꯃꯄꯥ ꯑꯣꯏꯕ ꯃꯍꯥꯛꯅ ꯄꯥꯔꯤ ꯑꯅꯤꯁꯤ ꯀꯧꯁꯤꯜꯂꯒ ꯂꯥꯎ ꯂꯥꯎ ꯄꯥꯔꯤ ꯑꯅꯤ ꯇꯦꯡꯕꯥꯟ ꯍꯧꯔꯛꯄ ꯃꯔꯨ ꯂꯦꯞꯄꯨꯁꯤ ꯊꯤꯔꯨ ꯀꯗꯥꯏꯗꯒꯤ ꯍꯧꯔꯛꯄꯅꯣ ꯅꯪ ꯑꯩꯒꯤ ꯍꯧꯔꯛꯐꯝꯅ ꯀꯗꯥꯏꯗ ꯍꯧꯔꯛꯄ ꯀꯗꯥꯏꯗ ꯑꯃꯨꯛ ꯂꯦꯞꯇꯤꯟꯒꯗꯧꯕ ꯀꯗꯝ ꯑꯁꯤꯕꯨ ꯀꯣꯏꯅ ꯊꯤꯔꯨ ꯃꯗꯨ ꯄꯥꯎꯗꯝ ꯍꯥꯜꯂꯕ ꯉꯁꯛ ꯑꯗꯨꯗ ꯅꯄꯥ ꯑꯩꯒꯤ ꯐꯝꯕꯥꯜꯁꯦ ꯄꯥꯔꯤ ꯅꯪꯒꯤ ꯈꯨꯠꯅ ꯁꯤꯟꯅꯒꯦ ꯍꯥꯏꯅ ꯍꯥꯏꯗꯅ ꯅꯣꯡꯗꯝꯂꯕꯗ ꯃꯄꯥꯔꯤ ꯑꯍꯟꯅꯗꯤ ꯏꯁꯥꯅ ꯂꯨꯅ ꯅꯨꯡꯁꯤꯕ ꯄꯟꯊꯧ ꯌꯥꯊꯪꯁꯦ ꯏꯆꯤꯟ ꯏꯅꯥꯎꯁꯛꯅ ꯊꯤꯔꯨꯁꯤ ꯃꯥꯂꯦꯝꯁꯤ ꯀꯣꯏꯅ ꯄꯟꯊꯤꯡ ꯄꯪꯉꯥꯛꯅ ꯊꯤꯔꯨꯁꯤ ꯂꯥꯎꯑꯣ ꯂꯥꯎꯑꯣꯅ ꯍꯥꯏꯕꯗ ꯌꯥꯝꯃꯨ ꯌꯥꯝꯃꯨꯗꯤ ꯁꯥ ꯄꯥꯡꯒꯟ ꯀꯟꯕꯅꯤ ꯅꯅꯥꯎꯗꯤ ꯑꯩꯈꯣꯏ ꯏꯁꯥ ꯀꯣꯟꯖꯦꯠ ꯇꯝꯕꯗ ꯍꯩ ꯂꯧꯖꯔꯤꯀꯣ ꯑꯗꯨꯅ ꯑꯩꯗꯤ ꯄꯟꯊꯧꯒꯤ ꯅꯣꯡꯗꯝ ꯊꯄꯨꯕꯗ ꯌꯥꯝꯃꯨꯒꯤ ꯈꯣꯡꯂꯣꯝꯗ ꯄꯨꯊꯣꯛꯀꯅꯤ ꯄꯟꯊꯧ ꯃꯐꯝꯗ ꯌꯥꯝꯃꯨꯅ ꯄꯥꯎꯇꯥꯛ ꯄꯥꯎꯗꯝꯕꯗ ꯑꯩꯁꯨ ꯇꯥꯖ ꯈꯪꯖꯍꯧꯔꯒꯦꯅ ꯍꯥꯏꯔꯒ ꯄꯟꯊꯧꯒꯤ ꯅꯣꯡꯗꯝꯁꯦ ꯑꯩꯕꯨ ꯄꯨꯕ ꯉꯝꯈꯤꯔꯣꯏ ꯍꯥꯏꯕ ꯃꯔꯤꯗ ꯂꯩꯍꯧꯔꯦ ꯑꯗꯨ ꯃꯌꯥꯝꯕ ꯅꯨꯡꯉ ꯂꯥꯏꯃꯨꯅ ꯑꯩꯈꯣꯏꯒꯤ ꯅꯣꯡꯈꯣꯡ ꯀꯣꯏꯕ ꯍꯥꯏꯕ ꯊꯕꯛꯁꯤ ꯍꯧꯈ꯭ꯔꯦ ꯅꯣꯡꯊꯣꯡ ꯀꯣꯏꯕ ꯑꯁꯤ ꯍꯧꯕꯗ
pale mama hai masa se masa khang gadi ai ipa masa khangi ko ai ipa hai ji khang gadi ai papa masa khangi ko adu utadi ai papa se ka di har papa se karana hang ga tu ge hadna mapa ni konde to no basina ma ku la no ai tana le ngai sida pale ma yu pham chang ha ima ai ji ima no pokani hai adu ima na su panthong nu dam tik ai mu tam phang ni hai adu di panthong pi ron nu masi aku kamai thobu ga di ge awat ta pi ro na ten tang sum samjal lo da e pari mo na hai ro pham di panthong nu pam ni phamban se masi tare koi ga nu khong malem si tare koi ga chap ma na ni hai di ba na song thi lu de su ada bom pham dil lei bne ba sing lai ha si tha ja pham na chu lai lei ai yo tha bo tha ja ba lai lai yo da tha bo tha de ba lei ti ngasi akhoi sa tawdu si lai ha ma si tha ja bi da mong ta koi si thang si taw ni ba kai na te ha da si taw si de sum ba ko ko ta ko sa ma koi ma si ta tham ni ba ha koi chalo habung na su lai bo li ha ma yam ta bi ko to tha ja pham da lai de ha ko ta si ma tham ni di adu ma di da panthong gi nong da ma si thongom na ba ma pa ni kon ti ta no bana pale mama pham na wa hang la da pale mama ge nong dang pu de ha ga panthong ma pa ge amma ma tare han ko de da ko yang chen na ma le me ta bu ma sa kon jeng tu thong ha di tan da bo ha ja tai mi lon da ko hak sang ge le pham ni pan ma le be su na iya na pi sik tang je le lu din ha li ma sa quân tu ko do lan ti ta pan tho bin dam che ai pau dam che ge ha ko na kha lo le ku di pan tho ipa ni pan tho ipa di pan tho ipa ni dum di pale ma da dum dam ga pale ma na tem ba am le le ma sa kun ma sa thu ni ma pa le na mama le na ma sa ha be ko ni ya di ha be si sima wai si ma sa ang ma li le pa ni dang di an na pham ja ram na pan tho na pa ma sa khang ya de di ngasi ko bon nong de di pa ni ni mi len di qua một khang ba pa khang ba hum tam gi na pa ai pham ga phaman se na si ko ba no gi nang na tam phang jaro hai da ma pa se ma sa no ma pa ri atum ba se ka ngai phaba ji pi re ma du ni ti ma si men mani hai ba mu ha bi ko gon da ku pa di hai pham thon je men mani hai pham ba ma ji phang gre ma ga ma yang la nu na le ku ba la da ma pa gi phaman tha ta ma sa le pham gi le ma si u da ma na ai pan tho bi ka nu a si da phama se da isa lo man pham na si di ma si ta hui de tu nang sam da akai ba la ka do ri na as ma si di ka da wala wa tin ho da bi ya lo do hai na aso men je ma ka da pa thong ma pa li ma na si ne to ka la mi tre na ko samu kusam na ga ko thamun chu do samu kusam na ko na da ke mo yang gen sa ba sau to ka ka ya kaung na ba hai ba ko lo ko sa sai sak re ma si di artha di ma ku sum ta ni ba ni adu madu atadi thong na amda khangde khangde ata khangde atadi khangde sum ta ri ba di ko lai mi tare ni si tare si mamu ngai hamgi ra katla na hai ba ni adu lai mi kusi khong bi angai bi thangai bi hai na mui kana ba oja sin da sakhi hai ba do sakhi ni pa hai ba do ko lo ne di lai mi dum ha ja ta re ma si kusi khong bi angai bi thangai bi thanai ma kong ting lai ma jing ba ma smai na mu da lai mi tare sina do ma khoi ja si thau da nong ram ba kong bu mai ki de le ba jing ba lai ma hai ba ma sing chun bi hai ba ma hai ma sa sing je si bu thau da nong ram ba jing ba lai ba jing ba lai ma si chun bi sina kong bu jing chun bi lai ya ba hai di asai gi ho gi mai ki de le ba ma khoi tare se ha mai du kong bu yau ji ne ba cái dun gi yau to ma hai ga di si mai mi an se le ba lai mi ching si bu thau da nong ram ma sa am yau de hai bi du ching bi sen cham na da cái sai ku bom pham da ai ni secretary ni ai president ni hai bi do si mai du ching be lai mi na ko pusi khong bi ching ba lai ma hai bi se te jan la ga lue re sai ke mo ya ma sa ba adu to lue re ma da asau ka du da ma ya mu sen ma si di hai da man asau ma ma sa si mai ho mai ma sa ama hai da huni naro hai ma sa on ku thok re hai bi di ya khai thingai ba da ma gi mang mai ma kam lai tra ba
ꯑꯃꯨꯛ ꯆꯥꯎꯈ꯭ꯔ ꯃꯁꯛ ꯄꯨꯊꯣꯔꯛꯄꯁꯤꯅ ꯑꯣ ꯄꯟꯊꯧ ꯏꯕꯨꯡꯉꯣ ꯄꯟꯊꯧ ꯅꯣꯡꯗꯃꯛ ꯊꯨꯔꯝꯕꯁꯤꯕꯨ ꯀꯥꯏꯒꯗꯣꯏꯔꯥ ꯍꯥꯏꯗꯤ ꯑꯣ ꯄꯟꯊꯧꯅ ꯀꯧꯕ ꯃꯇꯝꯁꯤꯗ ꯄꯟꯊꯧ ꯃꯄꯥꯁꯤꯅ ꯍꯤꯁ ꯃꯁꯤꯗꯤ ꯀꯔꯤ ꯌꯦꯡꯉꯛꯄ ꯃꯇꯝꯗ ꯑꯩꯈꯣꯏ ꯃꯥꯂꯦꯝꯁꯦ ꯂꯩꯃꯥꯡ ꯂꯩꯕꯨꯡꯅ ꯍꯥꯟꯈꯤꯗꯧꯔꯦ ꯍꯥꯏꯕ ꯃꯁꯛ ꯑꯃ ꯆꯣꯡꯊꯣꯛ ꯑꯀꯤꯗꯨꯅ ꯇꯥꯟꯐꯝꯗ ꯃꯄ꯭ꯋꯥꯔꯤꯒꯤ ꯃꯁꯛꯁꯦ ꯃꯁꯤꯗ ꯑꯀꯤꯗꯨꯅ ꯇꯥꯟꯐꯝꯗ ꯃꯥ ꯅꯥꯀꯟꯗ ꯊꯥꯡꯁꯦ ꯊꯥꯡ ꯍꯥꯏꯕꯗ ꯃꯇꯨ ꯊꯥꯠ ꯍꯥꯏꯕꯗ ꯃꯇꯠ ꯇꯔꯦꯠ ꯊꯣꯛꯅ ꯃꯥꯂꯦꯝ ꯇꯥꯕꯅꯦꯕ ꯄꯨꯀꯣꯛꯁꯦ ꯃꯁꯤꯗ ꯃꯁꯥ ꯁꯔꯦꯛꯂꯒ ꯃꯥꯂꯦꯝ ꯅꯣꯡꯊꯣꯡ ꯊꯥꯗꯨꯒꯤ ꯃꯐꯝꯗ ꯂꯥꯏꯌꯦꯛ ꯅꯤꯄꯥꯜꯅ ꯇꯤꯂꯨ ꯊꯥꯔꯒ ꯐꯝꯕꯥꯜ ꯂꯥꯡ ꯂꯩꯅꯈꯤꯕꯅꯦ ꯃꯁꯛ ꯇꯔꯨꯛ ꯃꯥꯂꯦꯝ ꯊꯝꯃꯦ ꯄꯟꯊꯧ ꯑꯩꯗꯤ ꯅꯆꯥꯗꯤ ꯄꯟꯊꯧ ꯌꯥꯗ ꯃꯆꯥꯗꯤ ꯃꯥꯂꯦꯝꯗ ꯂꯩꯕ ꯉꯝꯃꯔꯣꯏ ꯍꯥꯏꯗꯅ ꯃꯀꯛ ꯇꯔꯨꯛ ꯑꯁꯤꯅ ꯄꯟꯊꯧꯒꯤ ꯁꯔꯨꯛ ꯑꯣꯏꯕꯤꯍꯧꯔꯣ ꯍꯥꯏꯗꯤ ꯑꯩꯗꯤ ꯅꯣꯡꯗꯣ ꯍꯥꯏꯗꯅ ꯃꯊꯛꯇ ꯂꯣꯏꯗꯥꯝ ꯊꯥꯗ ꯇꯤꯂꯨ ꯊꯥꯔꯒ ꯂꯩꯈ꯭ꯔꯦ ꯃꯁꯤ ꯌꯥꯝ ꯇꯦꯟꯁꯤꯟꯕꯅꯤ ꯃꯊꯪ ꯃꯊꯪ ꯁꯨꯝ ꯂꯥꯛꯄꯁꯤꯅ ꯑꯇꯤꯌꯥ ꯂꯩꯃꯦꯟ ꯑꯩꯅ ꯃꯄꯥꯕꯨ ꯀꯧꯊꯔꯦ ꯃꯥꯂꯦꯝꯗ ꯇꯥꯔꯦ ꯋꯥꯡꯒꯣꯏ ꯀꯪꯂꯩ ꯊꯣꯜꯂꯝꯃꯦ ꯋꯥꯡꯒꯣꯏꯗꯒꯤ ꯀꯪꯂꯩꯗ ꯑꯃꯨꯛ ꯍꯥꯏꯕꯗꯤ ꯀꯪꯂꯩ ꯀꯪꯂꯥꯗ ꯀꯥꯔꯛꯂꯦ ꯀꯥꯔꯛ ꯃꯇꯨꯡꯗ ꯄꯥꯔꯤ ꯑꯅꯤꯃꯛ ꯂꯥꯎ ꯀꯧꯁꯤꯜꯂꯦ ꯅꯣꯡꯗꯝꯕ ꯃꯄꯨꯅ ꯅꯣꯡꯂꯝꯕ ꯊꯧꯔꯝꯗꯤ ꯃꯄꯣꯛ ꯑꯍꯨꯝ ꯅꯣꯡꯗꯝꯃꯤ ꯍꯥꯏꯗꯤ ꯃꯄꯣꯛ ꯑꯍꯨꯝ ꯍꯥꯏꯕꯗꯤ ꯆꯤꯡꯃꯨ ꯃꯄꯣꯛ ꯑꯃ ꯅꯃꯨ ꯇꯥꯏꯕꯪ ꯃꯄꯣꯛ ꯑꯃ ꯈꯨꯅꯨ ꯇꯥꯏꯕꯪ ꯃꯄꯣꯛ ꯑꯃ ꯃꯄꯣꯛ ꯑꯍꯨꯝ ꯅꯣꯡꯗꯝ ꯈꯔꯒ ꯃꯄꯣꯛ ꯑꯃꯇꯃꯛ ꯆꯤꯡꯃꯨ ꯈꯨꯟ ꯑꯩꯈꯣꯏ ꯎꯕ ꯐꯪꯉꯦꯕ ꯑꯗꯣ ꯑꯅꯤꯁꯨꯕ ꯃꯄꯣꯛꯁꯤꯗꯤ ꯑꯩꯈꯣই ꯎꯕ ꯐꯪꯗ꯭ꯔꯤꯕ ꯃꯔꯝꯅ ꯑꯅꯤꯁꯨꯕ ꯃꯄꯣꯛꯁꯤ ꯐꯪꯉꯤꯕꯗ ꯄꯥꯔꯤ ꯑꯅꯤꯅ ꯇꯥꯏꯕꯪ ꯍꯥꯏꯕ ꯃꯁꯛ ꯇꯔꯦꯠ ꯁꯦꯝꯃ ꯁꯥꯔꯒ ꯅꯄꯥ ꯑꯩꯗ ꯄꯤꯅꯧ ꯀꯩꯗꯧꯅꯨꯡꯗ ꯇꯔꯦꯠ ꯁꯦꯝꯃ ꯁꯥꯒꯗꯕꯅꯣ ꯍꯥꯏꯕ ꯃꯇꯥꯡꯗ ꯃꯦꯗꯥꯝ ꯃꯁꯥꯅ ꯄꯥꯈꯪꯕ ꯍꯥꯏꯕꯁꯤꯅ ꯄꯟꯊꯧ ꯅꯣꯡꯗꯝꯁꯦ ꯄꯨꯔꯅꯤ ꯁꯨꯝ ꯇꯦꯟꯁꯤꯜꯂꯛꯄꯗ ꯇꯥꯏꯕꯪ ꯃꯁꯛ ꯑꯣꯏꯒꯗꯕꯅꯤ ꯍꯥꯏꯅ ꯃꯁꯛ ꯇꯔꯦꯠ ꯁꯦꯝꯃ ꯁꯥꯔꯒ ꯄꯣꯔꯛꯑꯦ ꯃꯁꯤ ꯃꯤꯠꯌꯦꯡ ꯇꯥꯛꯑꯦ ꯄꯥꯔꯤ ꯅꯪꯅ ꯁꯦꯝꯕ ꯃꯁꯛꯇꯤ ꯃꯈꯣꯡꯁꯨ ꯃꯈꯨꯠꯁꯨ ꯄꯥꯟꯗꯦ ꯃꯁꯛꯇꯤ ꯇꯥꯏꯕꯪ ꯃꯁꯛ ꯂꯦꯞꯄ ꯌꯥꯔꯔꯣꯏ ꯃꯁꯛ ꯑꯁꯤꯗꯤ ꯇꯥꯏꯕꯪꯒꯤ ꯍꯌꯦꯡ ꯇꯥꯏꯕꯪ ꯑꯣꯏꯅ ꯊꯣꯛꯂꯛꯄ ꯃꯇꯝꯗ ꯑꯋꯥ ꯑꯅꯥ ꯇꯥꯕ ꯃꯇꯝꯗ ꯇꯥꯏꯕꯪꯒꯤ ꯑꯋꯥ ꯑꯅꯥ ꯀꯣꯛꯅꯅꯕ ꯎꯁꯤꯟ ꯉꯥ ꯍꯥꯏꯕ ꯃꯤꯍꯨꯟ ꯇꯝꯂꯒ ꯂꯩꯔꯤꯛ ꯃꯤꯇꯪ ꯍꯨꯜꯂꯒ ꯂꯥꯏ ꯏꯔꯨꯒ ꯊꯥꯗꯣꯛꯎ ꯍꯥꯏꯅ ꯅꯣꯡꯗꯝꯈ꯭ꯔꯦ ꯑꯗꯨ ꯃꯤꯇꯪ ꯉꯝꯃꯨ ꯃꯤꯍꯨꯟꯈ꯭ꯔꯦ ꯑꯗ ꯃꯌꯥꯝꯅ ꯈꯪꯅꯕꯗꯤ ꯉꯝꯃꯨꯗ ꯃꯔꯤ ꯈꯛꯇꯪ ꯈꯪꯅꯔꯝꯒꯅꯤ ꯑꯍꯨꯝꯗꯤ ꯀꯅꯥꯝ ꯈꯪꯅꯗ꯭ꯔꯦ ꯑꯩꯈꯣꯏ ꯃꯩꯇꯩ ꯉꯝꯃꯨ ꯒꯨꯂꯥꯞ ꯄꯣꯔꯣꯡ ꯅꯥꯏꯂꯣꯟ ꯉꯝꯃꯨ ꯁꯨꯃꯥꯏꯅ ꯑꯍꯨꯝꯗꯃꯛ ꯃꯔꯤꯗꯃꯛ ꯃꯌꯥꯝ ꯊꯤꯅꯔꯤꯑꯕ ꯂꯦꯝꯍꯧꯔꯤꯕ ꯑꯍꯨꯝꯗꯨꯗꯤ ꯀꯔꯝꯕ ꯃꯈꯜꯒꯤ ꯉꯥꯅꯣ ꯍꯥꯏꯁꯦ ꯀꯅꯥꯝ ꯊꯤꯅꯗ꯭ꯔꯤꯕ ꯑꯗꯨ ꯃꯁꯨꯝ ꯁꯟꯊꯣꯛ ꯂꯩꯔꯒꯗꯤ ꯃꯤꯁꯦ ꯄꯣꯛꯄ ꯉꯝꯂꯣꯏꯗꯕꯅꯤꯅ ꯃꯗꯨ ꯂꯥꯏꯌꯨꯡ ꯊꯥꯔ ꯊꯝꯈ꯭ꯔꯦ ꯋꯥꯔꯤ ꯃꯁꯤꯅꯗꯤ ꯇꯥꯏꯕꯪ ꯑꯣꯏꯕ ꯌꯥꯔꯣꯏ ꯃꯁꯛ ꯑꯃꯨꯛ ꯁꯥꯕ ꯑꯃꯨꯛ ꯃꯁꯛ ꯃꯈꯣꯡ ꯃꯈꯨꯠ ꯄꯥꯜ ꯑꯃꯨꯛ ꯁꯥꯔꯦ ꯑꯗꯨ ꯃꯁꯤꯗ ꯄꯥꯏ ꯅꯪꯅ ꯁꯥꯔꯤꯕ ꯃꯁꯛ ꯑꯁꯤ ꯇꯥꯏꯕꯪ ꯃꯁꯛ ꯂꯦꯞꯄꯁꯨ ꯌꯥꯔꯣꯏ ꯃꯁꯤꯗꯤ ꯂꯩꯀꯨꯠꯇ ꯂꯩꯔꯥꯏꯗ ꯍꯨꯟꯇꯣꯛꯂꯨ ꯍꯌꯦꯡ ꯋꯥꯅ ꯃꯔꯣꯟ ꯃꯔꯤ ꯊꯣꯛꯂꯛ ꯃꯇꯝꯗ ꯀꯨꯡꯒꯤ ꯅꯣꯡ ꯇꯝꯂꯦ ꯈꯪꯉꯁꯤ ꯍꯥꯏꯗꯅ ꯂꯩꯅꯨꯡꯅ ꯍꯪꯉꯣꯏ ꯀꯧꯔꯒ ꯂꯩꯀꯨꯠ ꯂꯩꯔꯥꯏꯗ ꯍꯨꯟꯇꯣꯛꯈ꯭ꯔꯦ ꯃꯁꯛ ꯑꯃꯃꯨꯛ ꯁꯥꯔ ꯄꯣꯔꯦ ꯃꯁꯤꯗꯤ ꯇꯥꯏꯕꯪ ꯃꯁꯛ ꯂꯦꯞꯄꯗꯤ ꯌꯥꯔꯣꯏ ꯃꯁꯤꯗꯤ ꯎꯔꯛ ꯋꯥꯔꯛꯇ ꯍꯨꯟꯇꯣꯛꯂꯨ ꯍꯥꯏꯗꯅ ꯃꯁꯤꯗꯤ ꯄꯥꯏ ꯅꯪꯅ ꯁꯦꯝꯃ ꯁꯥꯔꯛꯄꯁꯤ ꯍꯪꯉꯣꯏꯒꯤ ꯃꯁꯛꯀꯨꯝꯕ ꯉꯥꯛꯇ ꯑꯣꯏ ꯍꯥꯏꯗꯅ ꯃꯁꯤ ꯃꯁꯛ ꯇꯔꯦꯠ ꯑꯁꯤꯗꯤ ꯍꯪꯉꯣꯏ ꯍꯥꯏꯕ ꯌꯣꯡ ꯍꯥꯏꯕ ꯌꯣꯡꯒꯤ ꯃꯁꯛ ꯉꯥꯛꯇ ꯌꯣꯡꯒꯨꯝꯕ ꯋꯥꯅꯤ ꯍꯥꯏꯕꯗꯣ ꯅꯪꯅ ꯇꯧꯕ ꯊꯕꯛꯁꯤ ꯃꯇꯨꯡꯗꯤ ꯌꯣꯡꯒꯨꯝꯕ ꯋꯥꯅꯤ ꯅꯄꯨ ꯏꯃꯥꯡ ꯂꯦꯞꯇꯦ ꯍꯥꯏꯕ ꯑꯗꯨꯒꯨꯝꯕ ꯋꯥꯍꯩ ꯄꯧꯁꯥ ꯑꯁꯤ ꯄꯟꯊꯧꯅ ꯃꯄꯥꯏꯗ ꯅꯣꯡꯗꯝꯈ꯭ꯔꯦ ꯑꯗꯨ ꯌꯣꯡ ꯇꯧꯈ꯭ꯔꯦ ꯅꯪꯒꯤ ꯅꯌꯥꯝꯕ ꯀꯧꯔꯨ ꯅꯌꯥꯝꯕꯅ ꯇꯥꯏꯕꯪ ꯃꯁꯛꯄꯨ ꯁꯦꯝꯃ ꯁꯥꯕꯗꯨ ꯎꯔꯒ ꯅꯪꯁꯨ ꯇꯥꯏꯕꯪ ꯃꯁꯛꯁꯤ ꯈꯪꯖꯍꯧ ꯂꯧꯖꯍꯧ ꯍꯥꯏꯗꯅ ꯂꯥꯏꯅꯤꯡꯊꯧ ꯀꯧꯔꯦ ꯃꯌꯥꯝꯒꯤ ꯂꯥꯏꯅꯤꯡꯊꯧꯁꯦ ꯃꯁꯤ ꯀꯧꯔꯒ ꯃꯥ ꯇꯥꯏꯕꯪ ꯁꯦꯝꯃ ꯁꯥꯕ ꯊꯧꯈ꯭ꯔꯦ ꯄꯟꯊꯧꯅ ꯑꯩꯕꯨ ꯇꯥꯏꯕꯪ ꯃꯁꯛ ꯁꯦꯝꯃꯨ ꯁꯥꯃꯨ ꯍꯥꯏꯅ ꯅꯣꯡꯗꯝꯕꯤ ꯑꯁꯤꯕꯨ ꯀꯅꯥ ꯃꯥꯅ ꯇꯥꯏꯕꯪꯁꯤ ꯁꯦꯝꯒꯗꯧꯕꯅꯣ ꯑꯗꯨꯒ ꯁꯦꯝꯒꯗꯕ ꯃꯑꯣꯡ ꯃꯁꯛꯅ ꯀꯗꯥꯏꯗꯒꯤ ꯂꯧꯒꯗꯧꯔꯤꯕ ꯂꯥꯏꯅꯤꯡꯅ ꯀꯔꯤ ꯍꯥꯏꯅ ꯊꯣꯡꯒꯗꯕ ꯃꯁꯛ ꯃꯆꯨꯅ ꯀꯔꯤ ꯑꯣꯏꯒꯨꯝꯕ ꯃꯁꯤ ꯅꯄꯥꯔꯤ ꯑꯣꯏꯅ ꯅꯣꯡꯗꯝꯃꯨ ꯄꯟꯊꯧꯒꯤ ꯅꯣꯡꯗꯝ ꯊꯧꯗꯥꯡ ꯇꯧꯗꯨꯅ ꯄꯨꯖꯒꯅꯤ ꯀꯩꯅꯣ ꯅꯄꯥꯔꯤ ꯅꯪꯅꯕꯨ ꯈꯪꯗꯕ ꯉꯝꯗꯕ ꯀꯔꯤ ꯂꯩꯒꯦ ꯑꯗꯨ ꯄꯟꯊꯧ ꯃꯄꯥꯒꯤ ꯃꯐꯝꯗ ꯃꯆꯥ ꯑꯣꯏꯕꯁꯤꯡꯅ ꯋꯥꯍꯪꯅ ꯊꯝꯗꯨꯅ ꯄꯟꯊꯧ ꯅꯣꯡꯗꯝꯕꯨ ꯂꯧꯔꯒ ꯊꯧꯆꯠ ꯅꯣꯡꯗꯝꯒꯗꯕꯅꯤ ꯍꯥꯏꯕ ꯄꯔꯝ ꯑꯁꯤ ꯅꯪꯅ ꯅꯄꯥ ꯑꯩꯕꯨ ꯆꯥꯎꯍꯟꯒꯦ ꯍꯥꯏꯕꯒꯤ ꯋꯥꯍꯪꯗꯨ ꯍꯥꯏꯔ ꯇꯥꯔꯒꯦ ꯅꯍꯥꯟ ꯅꯣꯡꯅ ꯂꯩꯀꯣꯏ ꯍꯜꯂꯛꯄꯗ ꯅꯪꯒꯤ ꯍꯛꯇꯒꯤ ꯂꯩꯇꯨꯞ ꯇꯔꯦꯠ ꯂꯩꯄꯤ ꯇꯔꯦꯠ ꯃꯥꯂꯦꯝꯅ ꯊꯥꯗꯔꯒ ꯊꯝꯃꯕ ꯃꯁꯛꯇꯣ ꯃꯗꯨꯅ ꯑꯃꯃꯝ ꯂꯧꯔꯒ ꯃꯁꯛ ꯇꯔꯦꯠ ꯁꯦꯝꯃ ꯁꯥꯔꯒ ꯇꯦꯡꯉꯥꯡ ꯎꯝꯂꯨ ꯌꯥꯏꯕꯦꯟ ꯁꯤꯗꯕ ꯍꯥꯏꯕꯒꯤ ꯊꯧꯒꯜ ꯑꯣꯏꯅ ꯑꯁꯥꯏ ꯑꯁꯝ ꯊꯧꯒꯜ ꯑꯁꯥꯏ ꯑꯁꯝ ꯃꯅꯥꯏ ꯃꯁꯤꯡꯁꯤꯡꯁꯦ ꯃꯁꯤ ꯑꯣꯏꯅ ꯂꯦꯞꯄꯁꯤ ꯃꯁꯛ ꯇꯔꯦꯠ ꯁꯦꯝꯃ ꯁꯥꯔꯣ ꯍꯥꯏꯅ ꯅꯣꯡꯗꯝꯃꯦ ꯐꯔꯦ ꯃꯗꯨꯒꯤ ꯅꯣꯡꯗꯝꯕꯨ ꯎꯅꯔꯅꯤ ꯍꯥꯏꯕꯗ ꯇꯥꯏꯕꯪ ꯃꯁꯛꯄꯨ ꯁꯦꯝꯃ ꯁꯥꯟꯅꯔꯅꯤ ꯍꯥꯏꯕꯗ ꯉꯁꯥꯏ ꯂꯩꯄꯤ ꯇꯔꯦꯠ ꯇꯔꯨꯛꯁꯦ ꯃꯁꯤ ꯂꯧꯁꯤꯜꯂ ꯃꯇꯥꯏꯕꯪꯕꯨ ꯁꯦꯝꯃ ꯁꯥꯕꯒꯦ ꯊꯧꯒꯗꯧꯕꯗ ꯅꯍꯥꯛ ꯃꯔꯨꯅ ꯃꯥꯂꯦꯝꯕꯨ ꯃꯥꯡꯍꯜꯂꯒꯦ ꯊꯧꯒꯗꯧꯕꯗ ꯍꯨꯟꯅꯔꯣ ꯃꯥꯄꯟ ꯄꯨꯊꯣꯛꯀꯦ ꯍꯥꯏꯐꯦꯠ ꯄꯟꯖꯈꯤꯕꯗꯣ ꯃꯗꯨ ꯑꯁꯥꯎꯔꯦ ꯍꯤꯁ ꯃꯉꯝ ꯆꯥꯎ ꯃꯍꯥꯛꯅ ꯑꯩꯈꯣꯏꯕꯨ ꯁꯥꯇꯨ ꯁꯥꯐꯣꯡꯕꯤꯔꯝꯃꯦ ꯍꯥꯏꯔꯒ ꯑꯩꯈꯣꯏ ꯏꯊꯣꯛ ꯏꯉꯝ ꯅꯣꯡꯗꯝꯂꯝꯗꯦ ꯑꯗꯨꯅ ꯑꯩꯈꯣꯏ ꯏꯊꯣꯛ ꯏꯉꯝ ꯄꯤꯗꯕꯗꯤ ꯌꯥꯔꯣꯏ ꯍꯥꯏꯗꯅ ꯑꯩꯈꯣꯏ ꯃꯁꯛꯁꯦ ꯃꯥꯡꯍꯟꯒꯅꯤ ꯍꯥꯏꯅ ꯃꯍꯥꯃꯅꯤ ꯇꯦꯛꯄꯥꯛ ꯀꯧꯕ ꯁꯒꯣꯜ ꯑꯉꯧꯕ ꯃꯁꯥ ꯄꯥꯝꯕ ꯑꯃꯒꯤ ꯃꯁꯛ ꯂꯧꯔꯒ ꯂꯥꯏꯅꯤꯡ ꯍꯨꯏꯅꯔꯣ ꯃꯥꯄꯟꯁꯤꯅ ꯅꯣꯡꯃꯗꯨꯅꯗꯤ ꯃꯥꯂꯦꯝꯗ ꯄꯥꯏꯊꯔꯒ ꯇꯥꯏꯕꯪ ꯑꯣꯏꯕ ꯃꯁꯛꯄꯨ ꯃꯥꯡꯍꯜꯂꯒꯦ ꯊꯧꯔꯥꯡꯂꯕꯗ ꯑꯇꯤꯌꯥ ꯃꯔꯨ ꯎꯗꯨꯅ ꯍꯨꯏ ꯍꯥꯏꯕ ꯃꯁꯛ ꯑꯃ ꯄꯨꯊꯣꯛꯑꯦ ꯃꯗꯨꯗꯒꯤ ꯄꯣꯡ ꯍꯥꯏꯕ ꯃꯁꯛꯁꯤ ꯂꯦꯞꯄꯦ ꯍꯥꯏꯗꯤ ꯄꯣꯡ ꯍꯥꯏꯕꯗꯤ ꯃꯌꯥꯝ ꯚꯥꯞ ꯑꯃꯇ ꯑꯩꯈꯣꯏ ꯄꯣꯡ ꯍꯥꯏꯕꯁꯤ ꯃꯌꯥꯝ ꯚꯥꯞ ꯑꯃ ꯇꯥꯕꯤꯗꯕ꯭ꯔꯥ ꯄꯣꯡ ꯍꯥꯏꯕꯁꯤ ꯑꯩ ꯈꯨꯗꯝ ꯑꯣꯏꯅ ꯍꯥꯏꯕꯗ ꯑꯩ ꯑꯃꯥꯡꯁꯪꯗ ꯑꯩꯅ ꯆꯪꯕ ꯇꯥꯔꯕꯗ
ꯑꯩ ꯂꯩ ꯍꯥꯏꯅ ꯐꯤ ꯑꯃ ꯊꯝꯃꯝꯕꯗꯣ ꯃꯍꯨꯠꯁꯤꯡꯕꯗꯣ ꯍꯥꯏꯕꯗꯤ ꯑꯦꯛꯁ ꯋꯥꯏ ꯑꯃ ꯂꯩ ꯍꯥꯏꯕꯒꯤ ꯈꯨꯗꯝ ꯄꯤꯕꯗꯣ ꯃꯗꯨ ꯄꯣꯡ ꯍꯥꯏꯕꯗꯤ ꯑꯩ ꯑꯩꯈꯣꯏ ꯆꯪꯂꯛꯑꯦ ꯍꯥꯏꯕꯒꯤ ꯍꯨꯏ ꯍꯥꯏꯕ ꯃꯁꯛ ꯑꯃ ꯄꯨꯊꯣꯛꯑꯦꯕ ꯍꯨꯏꯅ ꯖꯧ ꯖꯧ ꯂꯥꯎꯅ ꯈꯣꯡꯕꯗꯨꯗ ꯄꯣꯡ ꯍꯥꯏꯕ ꯃꯗꯨ ꯂꯦꯞꯈ꯭ꯔꯦꯕ ꯑꯗꯨ ꯃꯁꯤ ꯄꯣꯡꯒꯤ ꯈꯨꯗꯝ ꯐꯪꯂꯕꯗ ꯇꯥꯏꯕꯪꯁꯦ ꯃꯁꯤ ꯌꯥꯔꯔꯣꯏ ꯍꯥꯏꯗꯅ ꯑꯩꯈꯣꯏꯒꯤ ꯅꯥꯔꯣ ꯃꯥꯄꯟꯅ ꯐꯥꯔꯦ ꯀꯧꯁꯤꯜꯂꯔꯒ ꯃꯁꯤ ꯋꯥꯇꯝꯒꯦ ꯍꯥꯏꯕꯗ ꯉꯁꯥꯏꯒꯤ ꯀꯪꯂꯩ ꯐꯝꯃꯥꯟ ꯇꯣꯡꯕ ꯃꯁꯛ ꯑꯁꯤꯗ ꯃꯁꯥꯗꯤ ꯑꯃꯠꯇ ꯑꯣꯏꯕ ꯂꯥꯏꯕꯨꯡꯅ ꯃꯥꯡꯈꯤꯗꯕꯗꯤ ꯀꯜꯂꯦ ꯆꯤꯡ ꯃꯥꯔꯖꯤꯟ ꯎꯍꯜꯂꯒ ꯁꯒꯣꯜ ꯃꯁꯥ ꯄꯥꯝ ꯁꯒꯣꯜꯁꯦ ꯃꯁꯤ ꯐꯥꯔꯒ ꯃꯇꯨ ꯃꯉꯥꯟ ꯀꯠꯊꯔꯒ ꯃꯁꯥ ꯀꯠꯊꯔꯒ ꯋꯥꯂꯨꯛ ꯀꯧ ꯁꯪ ꯍꯥꯏꯗꯅ ꯍꯧꯖꯤꯛꯇ ꯍꯥꯏꯗꯅ ꯋꯥꯌꯦꯟ ꯀꯣꯠ ꯆꯔꯥ ꯀꯣꯠꯁꯦ ꯑꯗꯨ ꯋꯥꯌꯦꯟ ꯀꯧ ꯁꯪ ꯂꯤꯡꯕ ꯍꯧꯈ꯭ꯔꯦ ꯃꯇꯝ ꯑꯗꯨꯗꯒꯤ ꯍꯧꯅ ꯃꯗꯨꯒꯤ ꯃꯗꯨꯃꯥꯏꯅ ꯂꯣꯏꯔ ꯃꯇꯨꯡꯗ ꯇꯥꯏꯕꯪ ꯑꯁꯤ ꯁꯦꯝꯕ ꯁꯥꯕ ꯊꯧꯔꯝ ꯃꯗꯨꯗꯒꯤ ꯃꯤꯅ ꯁꯤꯔꯒ ꯆꯨꯞ ꯁꯥꯕ ꯍꯥꯏꯕ ꯊꯧꯔꯝꯁꯦ ꯃꯁꯤ ꯁꯤꯗ ꯂꯥꯟꯕꯁꯨ ꯅꯨꯡꯉꯥꯏꯇꯕ ꯆꯨꯞ ꯁꯥꯕ ꯍꯥꯏꯕ ꯊꯧꯔꯝ ꯍꯥꯏꯕꯗꯤ ꯇꯦꯛꯁꯟ ꯍꯟꯖꯤꯟꯗꯕ ꯍꯥꯏꯕꯅꯤ ꯆꯨꯞ ꯁꯥꯕ ꯍꯥꯏꯕꯁꯤ ꯑꯗꯨ ꯑꯩꯈꯣꯏ ꯅꯥꯔꯣꯟꯅ ꯌꯦꯈꯥꯏꯕ ꯊꯤꯟꯒꯥꯏꯔꯛꯄ ꯑꯁꯤꯗꯒꯤ ꯍꯧꯅ ꯇꯥꯏꯕꯪꯅ ꯁꯤꯔꯕ ꯃꯇꯨꯡꯗ ꯆꯨꯞ ꯁꯥꯕ ꯍꯥꯏꯕ ꯊꯕꯛꯁꯤ ꯃꯗꯨ ꯄꯨꯊꯣꯛꯈ꯭ꯔꯦ ꯃꯤ ꯈꯨꯗꯤꯡꯃꯛ ꯆꯨꯞ ꯁꯥꯕ ꯌꯥꯕ꯭ꯔꯥ ꯌꯥꯗꯕ꯭ꯔꯥ ꯈꯨꯗꯝ ꯑꯣꯏꯅ ꯍꯥꯏꯔꯕꯗ ꯑꯩ ꯅꯤꯡꯁꯨ ꯀꯧꯏ ꯑꯩꯁꯦ ꯁꯤꯔꯦ ꯅꯤꯡꯉꯁꯦ ꯑꯣꯖꯥꯀꯣ ꯑꯩ ꯏꯆꯥ ꯏꯁꯨ ꯑꯩꯒꯤꯗꯃꯛꯇ ꯆꯨꯞ ꯁꯥꯕꯤꯒꯗꯧꯅꯦꯕ ꯑꯩ ꯁꯤ ꯇꯥꯔꯒꯗꯤ ꯍꯥꯏꯕꯗꯤ ꯑꯩ ꯏꯁꯥꯗ ꯂꯥꯏꯅꯥ ꯑꯃ ꯂꯩꯌꯦꯕ ꯃꯁꯤ ꯂꯥꯏꯅꯥ ꯂꯩꯕꯁꯤ ꯃꯊꯪꯒꯤ ꯃꯄꯣꯛ ꯑꯃꯗ ꯅꯠꯇ꯭ꯔꯒ ꯑꯩꯒꯤ ꯃꯤꯔꯣꯟꯗ ꯁꯤꯒꯨꯝꯕ ꯂꯥꯏꯅꯥꯁꯤ ꯂꯩꯇꯅꯕꯒꯤꯗꯃꯛꯇ ꯑꯩꯒꯤ ꯆꯨꯞ ꯁꯥꯒꯗꯧꯅꯦꯕ ꯍꯟꯖꯤꯜꯂꯛꯇꯅꯕ ꯑꯗꯨ ꯁꯨꯃꯥꯏꯅ ꯑꯗꯨꯒ ꯑꯩꯒꯤ ꯏꯆꯥ ꯅꯤꯉꯣꯜ ꯑꯃ ꯄꯣꯛꯑꯦ ꯏꯆꯥ ꯅꯨꯄꯤ ꯑꯃ ꯄꯣꯛꯑꯦ ꯃꯥꯁꯤ ꯃꯌꯨꯝ ꯃꯀꯩ ꯄꯥꯟꯗ꯭ꯔꯦ ꯑꯗꯨ ꯃꯥꯁꯨ ꯆꯨꯞ ꯁꯥꯕꯤꯒꯗꯧꯅꯦꯕ ꯑꯗꯨ ꯁꯨꯃꯥꯏꯅ ꯇꯧꯗꯅ ꯑꯩꯈꯣꯏꯒꯤ ꯅꯥꯔꯣꯜꯁꯤꯡꯅ ꯇꯥꯏꯕꯪꯁꯤꯡꯕꯨ ꯌꯦꯈꯥꯏ ꯊꯤꯈꯥꯏ ꯊꯧꯕꯨꯔꯛꯄꯗ ꯆꯪꯉꯛꯄ ꯊꯧꯔꯝꯁꯦ ꯇꯥꯏꯕꯪꯗ ꯉꯝꯗꯅ ꯆꯨꯞ ꯁꯥꯔꯣꯟ ꯍꯥꯏꯕ ꯊꯧꯔꯝ ꯑꯃ ꯃꯁꯤꯗ ꯄꯨꯊꯣꯛꯑ ꯊꯝꯃꯦ ꯋꯥꯔꯤꯁꯤ ꯁꯨꯝ ꯇꯦꯟꯁꯟꯁꯦꯕ ꯉꯁꯥꯏꯒꯤ ꯇꯥꯏꯕꯪ ꯁꯦꯝꯕ ꯃꯍꯥꯛ ꯑꯁꯤꯅ ꯄꯥꯟꯊꯣꯛꯑꯕ ꯅꯣꯡꯗꯝꯕ ꯊꯧꯔꯝ ꯑꯁꯤꯗꯤ ꯃꯁꯛ ꯇꯔꯦꯠ ꯁꯦꯝꯃꯨ ꯍꯥꯏꯅ ꯅꯣꯡꯗꯝꯅꯤꯀꯣ ꯑꯗꯨꯒꯗꯤ ꯀꯪꯂꯣꯌꯥ ꯍꯥꯏꯕ ꯂꯩꯐꯝ ꯑꯁꯤꯗꯤ ꯀꯪꯂꯣꯌꯥ ꯍꯥꯏꯕꯗꯤ ꯑꯩꯈꯣꯏ ꯀꯣꯛꯀꯤ ꯁꯔꯨꯛꯁꯦ ꯃꯁꯤ ꯀꯪꯂꯩꯊꯦꯟ ꯃꯄꯨ ꯃꯥꯅ ꯆꯪꯉꯒ ꯁꯥꯟꯅꯐꯝ ꯃꯥꯒꯤ ꯃꯌꯨꯝ ꯑꯩꯈꯣꯏ ꯇꯥꯏꯕꯪ ꯂꯩꯕ ꯑꯩꯈꯣꯏ ꯌꯨꯝꯁꯦ ꯌꯨꯝꯒꯤ ꯃꯁꯛ ꯑꯃ ꯑꯣꯏꯕ ꯂꯥꯏꯅꯤꯡ ꯑꯁꯤꯅ ꯀꯪꯂꯣꯌꯥ ꯑꯁꯤꯒꯤ ꯃꯇꯦꯡ ꯃꯔꯝꯗꯤ ꯂꯥꯏꯌꯦꯛ 93ꯅ ꯊꯝꯕꯥꯜ ꯁꯅꯥ ꯊꯝꯕꯥꯜꯅꯤꯅ ꯁꯥꯔꯒ ꯁꯌꯨꯝ ꯀꯥꯂꯦꯟ ꯊꯥꯗꯒꯤ ꯃꯐꯝ ꯑꯣꯏꯔꯤꯕ ꯂꯩꯆꯨꯅ ꯆꯨꯝꯊꯥꯡ ꯂꯩꯆꯨ ꯇꯔꯦꯠ ꯁꯥꯠꯇꯣꯏ ꯂꯩꯐꯝꯁꯦ ꯃꯁꯤꯗꯒꯤ ꯃꯁꯛ ꯑꯃ ꯑꯩꯈꯣꯏ ꯇꯥꯔꯦ ꯁꯦꯝꯃꯒ ꯁꯨꯃꯥꯏꯅ ꯃꯊꯪ ꯁꯦꯝꯕꯗ ꯃꯁꯛ ꯇꯔꯦꯠꯁꯤ ꯁꯦꯝꯃ ꯁꯥꯕ ꯇꯧꯔꯦ ꯑꯗꯨꯒ ꯇꯤꯡ ꯍꯥꯏꯕ ꯃꯁꯛ ꯑꯃ ꯁꯦꯝꯃꯦꯕ ꯇꯤꯡ ꯍꯥꯏꯕ ꯃꯁꯛꯁꯤꯅ ꯑꯩꯅ ꯁꯦꯝꯒꯗꯕ ꯃꯁꯛ ꯑꯁꯤꯒꯤ ꯃꯁꯛ ꯃꯑꯣꯡꯁꯤ ꯆꯥꯎꯍꯟꯁꯤꯔ ꯅꯣꯏꯍꯟꯁꯤꯔ ꯀꯪꯍꯟꯁꯤꯔꯒ ꯅꯠꯇ꯭ꯔꯒ ꯃꯥꯏ ꯄꯨꯟꯁꯤ ꯅꯨꯡꯁꯥꯡꯍꯟꯁꯤꯔ ꯍꯥꯏꯕꯁꯤ ꯇꯤꯡ ꯍꯥꯏꯕ ꯃꯁꯛꯁꯤ ꯂꯦꯞꯈ꯭ꯔꯦꯕ ꯁꯤꯒꯤ ꯂꯥꯏꯃꯤꯡꯅ ꯇꯤꯟ ꯇꯔꯪ ꯍꯥꯏꯅ ꯀꯧꯔꯦ ꯑꯗꯨ ꯃꯁꯤ ꯂꯣꯏꯔꯕ ꯃꯇꯨꯡꯗ ꯂꯨ ꯍꯥꯏꯕ ꯃꯁꯛ ꯑꯃ ꯁꯥꯊꯣꯛꯑꯦ ꯃꯥꯒꯤ ꯄꯨꯟꯁꯤ ꯅꯨꯡꯁꯥꯡꯕꯁꯤ ꯀꯌꯥ ꯌꯥꯝꯅ ꯄꯨꯟꯁꯤ ꯅꯨꯡꯁꯥꯡꯅ ꯃꯥꯁꯤ ꯄꯥꯂꯥꯡꯗ ꯂꯩꯍꯟꯒꯗꯕꯅꯣ ꯍꯥꯏꯕꯒꯤꯗꯃꯛꯇ ꯂꯨ ꯍꯥꯏꯕ ꯃꯁꯛ ꯑꯃꯁꯨ ꯐꯝꯃꯦ ꯂꯨ ꯍꯥꯏꯕ ꯁꯔꯨ ꯍꯥꯏꯕꯁꯤꯅꯤ ꯃꯁꯤ ꯃꯃꯤꯡꯅ ꯇꯤꯡꯀꯥꯛ ꯄꯣꯊꯥꯍꯣ ꯍꯥꯏꯅ ꯃꯤꯍꯨꯜꯂꯦ ꯃꯁꯤꯒꯤ ꯃꯊꯛꯇ ꯇꯣꯡ ꯍꯥꯏꯕ ꯃꯁꯛ ꯑꯃꯃꯨꯛ ꯁꯥꯊꯣꯛꯑꯦ ꯇꯣꯡ ꯍꯥꯏꯕꯗꯤ ꯑꯦꯔꯪ ꯀꯧꯔꯦ ꯀꯗꯤꯝꯒꯤ ꯇꯣꯡ ꯍꯥꯏꯕ ꯃꯁꯛ ꯄꯨꯊꯣꯛꯏꯕ ꯑꯩꯅ ꯁꯦꯝꯃꯤꯕ ꯁꯥꯟꯅꯕ ꯃꯁꯛ ꯃꯑꯣꯡꯁꯤ ꯅꯤꯡꯊꯤ ꯆꯪꯈꯣꯟꯕ ꯅꯣꯏꯍꯟꯁꯤꯔ ꯀꯪꯍꯟꯁꯤꯔ ꯆꯥꯎꯍꯟꯁꯤꯔ ꯐꯖꯍꯟꯁꯤꯔ ꯊꯤꯍꯟꯁꯤꯔ ꯃꯥꯒꯤ ꯃꯁꯛ ꯃꯑꯣꯡꯁꯤ ꯂꯦꯞꯂꯗꯨꯅ ꯇꯣꯡ ꯍꯥꯏꯕ ꯃꯁꯛ ꯑꯃ ꯄꯣꯛꯑꯦ ꯃꯇꯝꯗꯨꯗ ꯍꯛꯀꯤ ꯄꯨꯛꯅꯤꯡ ꯋꯥꯈꯜ ꯍꯛꯁꯤ ꯑꯅꯧꯕ ꯂꯩꯌꯣꯟ ꯆꯣꯡꯍꯟꯅꯕꯒꯤꯗꯃꯛꯇ ꯏ ꯍꯥꯏꯕ ꯃꯁꯛ ꯑꯃ ꯄꯣꯛꯑꯦ ꯑꯁꯤꯒꯤ ꯂꯥꯏꯃꯤꯡꯅ ꯆꯤꯔꯣꯡ ꯀꯥꯇꯨꯛ ꯀꯥꯟꯖꯔꯤ ꯑꯌꯥꯡ ꯊꯨꯡꯂꯞ ꯍꯥꯏꯅ ꯃꯤꯍꯨꯜꯂꯒ ꯏ ꯍꯥꯏꯕ ꯃꯁꯛ ꯑꯃ ꯊꯣꯛꯑꯦ ꯏ ꯍꯥꯏꯕ ꯃꯁꯛ ꯑꯁꯤ ꯃꯇꯝꯗꯨꯗ ꯑꯃꯇ ꯂꯦꯡꯗꯅ ꯂꯩꯕ ꯌꯥꯕ꯭ꯔꯥ ꯄꯨꯊꯣꯛꯄꯁꯤ ꯅꯥꯏꯒꯗꯕ ꯇꯥꯏꯕꯪ ꯍꯥꯏꯕ ꯄꯨꯛꯅꯤꯡ ꯋꯥꯈꯜ ꯑꯁꯤ ꯑꯀꯨꯞ ꯑꯇꯣꯡ ꯅꯥꯏꯒꯗꯧꯔꯤ ꯍꯥꯏꯗꯅ ꯁꯤꯕꯨ ꯑꯃꯅ ꯑꯗꯨꯝ ꯆꯨꯍꯟꯕꯁꯤꯕꯨ ꯂꯩꯐꯝ ꯑꯃꯗꯒꯤ ꯂꯩꯐꯝ ꯑꯃꯗ ꯄꯨꯊꯣꯛ ꯄꯨꯁꯤꯟ ꯇꯧꯕꯗ ꯁꯤꯡꯂꯤ ꯍꯥꯏꯕ ꯃꯁꯛ ꯑꯃ ꯂꯦꯞꯄꯦ ꯁꯤꯡꯂꯤꯗꯤ ꯂꯨꯆꯤꯡꯕ ꯇꯔꯥꯅꯤ ꯄꯨꯟꯅ 903 ꯑꯣꯏꯕ ꯑꯗꯨ ꯃꯁꯤꯗ ꯑꯣꯝ ꯕꯤꯖꯤ ꯍꯥꯏꯅ ꯃꯤꯍꯨꯜꯂꯒ ꯁꯤꯡꯂꯤ ꯅꯥꯎꯔꯤ ꯑꯃ ꯁꯦꯝꯃꯦ ꯑꯗꯨꯒ ꯁꯤꯡꯂꯤ ꯅꯥꯎꯔꯤ ꯃꯌꯥꯝꯁꯤ ꯌꯣꯝꯗ ꯔꯥꯝ ꯀꯨꯔꯥꯝꯕꯥꯜ ꯍꯥꯏꯕ ꯏꯁꯤꯡꯒꯤ ꯃꯁꯛ ꯑꯣꯏꯕ ꯀꯨꯌꯨ ꯑꯃ ꯁꯦꯝꯃꯦ ꯑꯁꯤꯒꯤ ꯃꯊꯪꯗ ꯃꯁꯛ ꯃꯆꯨ ꯅꯥꯏꯅꯕꯒꯤꯗꯃꯛꯇ ꯎꯜ ꯍꯥꯏꯕ ꯃꯁꯛ ꯑꯃ ꯁꯦꯝꯃꯦ ꯎꯟꯁꯤꯒꯤ ꯃꯊꯛꯇ ꯃꯃꯟ ꯃꯇꯝ ꯆꯥꯗꯅ ꯀꯥꯏꯗꯅꯕꯗ ꯈꯨꯖꯤꯟ ꯁꯝꯇꯨ ꯍꯥꯏꯕ ꯑꯃ ꯁꯦꯝꯃꯦ ꯑꯁꯤꯒꯨꯝꯕ ꯇꯥꯏꯕꯪ ꯃꯁꯛꯁꯤ ꯂꯦꯞꯅ ꯍꯣꯠꯅꯔꯛꯄꯗ ꯊꯧꯔꯝ ꯈꯨꯗꯤꯡꯃꯛꯇ ꯊꯧꯔꯝ ꯄꯨꯝꯅꯃꯛ ꯃꯥꯒꯤ ꯂꯣꯏꯅꯕ ꯃꯆꯤꯟ ꯃꯅꯥꯎ 6 ꯄꯤꯔꯦ ꯑꯍꯥꯟꯕꯗ ꯈꯣꯡ ꯍꯥꯏꯕ ꯃꯁꯛ 2 ꯂꯦꯞꯄꯦ ꯈꯨꯠ ꯍꯥꯏꯕ ꯃꯁꯛ ꯂꯦꯞꯄꯦ ꯅꯥꯀꯣꯡ ꯍꯥꯏꯕ ꯃꯁꯛ ꯂꯦꯞꯄꯦ ꯑꯗꯨꯒ ꯃꯤꯠ ꯍꯥꯏꯕ ꯃꯁꯛ ꯂꯦꯞꯄꯦ ꯆꯤꯟꯖꯩ ꯂꯤꯌꯥ ꯊꯃꯣꯏ ꯄꯨꯛꯅꯤꯡ ꯋꯥꯈꯜ ꯊꯋꯥꯏ ꯍꯛꯆꯥꯡ ꯑꯃꯁꯤ ꯂꯦꯞꯄꯦ ꯄꯨꯛꯅꯤꯡꯅ ꯁꯤꯗ ꯊꯃꯣꯏ ꯂꯩꯕꯥꯛ ꯑꯣꯏꯔꯦ ꯋꯥꯈꯜꯅ ꯑꯁꯤꯒꯤ ꯊꯃꯣꯏ ꯂꯩꯕꯥꯛ ꯑꯁꯤꯒꯤ ꯃꯄꯨꯡ ꯑꯣꯏꯍꯜꯂꯦ ꯑꯗꯨ ꯃꯅꯨꯡꯗ ꯂꯨꯝꯂꯥꯡ ꯍꯥꯏꯕ ꯃꯁꯛ ꯑꯃꯈꯛ ꯂꯩꯔꯤꯌꯦ ꯂꯨꯝꯂꯥꯡꯁꯤꯅ ꯊꯃꯣꯏ ꯂꯥꯏꯕꯗ ꯆꯪꯉꯦ ꯂꯨꯝꯂꯥꯡ ꯍꯥꯏꯕꯁꯤ ꯁꯝꯅ ꯍꯥꯏꯔꯕꯗ ꯑꯩꯈꯣꯏ ꯑꯣꯖꯥꯅ ꯑꯩ ꯉꯁꯤ ꯏꯝꯐꯥꯜꯗ ꯆꯠꯀꯦ ꯋꯥꯈꯜꯅꯤꯀꯣ ꯏꯝꯐꯥꯜ ꯆꯠꯄ ꯑꯩ ꯏꯝꯐꯥꯜ ꯆꯠꯂꯒ ꯀꯔꯤ ꯇꯧꯒꯗꯣꯏꯅꯣꯕ ꯑꯩꯗꯤ ꯆꯠꯇ꯭ꯔꯤꯕꯅꯤ ꯈꯪꯗ꯭ꯔꯤꯕꯅꯦꯕ ꯑꯩ ꯁꯨꯃꯥꯏꯅ ꯚꯥꯕ ꯏꯃꯥꯖꯤꯟ ꯇꯧꯔꯤꯕꯗꯣ ꯑꯗꯨꯗꯨꯕꯨꯅꯦꯕ ꯑꯩꯈꯣꯏ ꯂꯨꯝꯂꯥꯡ ꯍꯥꯏꯁꯦ ꯂꯨꯝꯂꯥꯡ ꯊꯥꯕ ꯉꯝꯃꯕ
ꯇꯨꯡꯒꯤ ꯄꯣꯔꯤ ꯄꯨꯕ ꯉꯝꯃꯦꯅ ꯍꯥꯏꯗꯤ ꯑꯗꯨꯒ ꯁꯤꯒꯨꯝꯕ ꯉꯝꯕ ꯅꯨꯄꯥ ꯑꯃ ꯁꯦꯝꯕ ꯁꯥꯕ ꯂꯣꯏꯔꯒ ꯀꯥ 8 ꯌꯥꯠꯂꯦ ꯍꯛꯆꯥꯡ ꯃꯅꯨꯡꯗ ꯀꯥ 8ꯁꯤ ꯌꯥꯝ ꯇꯦꯟꯅ ꯁꯨꯝ ꯈꯤꯇꯪ ꯊꯨꯅ ꯍꯥꯏꯖꯟꯒꯤ ꯃꯤꯁꯤ ꯄꯣꯛꯍꯟꯅꯕꯒꯤꯗꯃꯛꯇ ꯑꯩꯈꯣꯏ ꯍꯣꯞ ꯍꯥꯏꯕ ꯑꯃ ꯍꯣꯞ ꯐꯤꯔꯥꯞ ꯅꯨꯡꯈꯨꯝ ꯄꯩ ꯃꯁꯤꯡꯒꯥ ꯆꯥꯛꯈꯥꯎ ꯁꯒꯣꯜꯕꯦꯡ ꯉꯛꯈꯣꯡ ꯈꯣꯏꯗꯧ ꯁꯖꯨꯝꯊꯦꯟ ꯅꯤꯡꯊꯦꯟ ꯍꯥꯏꯕ ꯂꯩꯐꯝ 8 ꯑꯃ ꯌꯥꯠꯂꯦ ꯃꯁꯤ ꯌꯥꯠꯄ ꯂꯣꯏꯔꯕ ꯃꯇꯨꯡꯗꯁꯨ ꯇꯤꯡꯂꯤꯗ꯭ꯔꯦ ꯌꯥꯡꯂꯤꯗ꯭ꯔꯦ ꯇꯤꯡꯂꯤꯗꯦ ꯌꯥꯡꯂꯤꯗꯦ ꯍꯛꯇꯤ ꯍꯛꯀꯥꯝ ꯆꯟꯗ꯭ꯔꯦ ꯃꯤꯁꯤ ꯍꯤꯡꯗ꯭ꯔꯦꯕ ꯇꯥꯔꯒ ꯂꯩꯔꯦꯕ ꯃꯁꯤꯅꯗꯤ ꯌꯥꯔꯣꯏꯗꯕꯅꯤꯅ ꯀꯪꯂꯩꯊꯦꯟ ꯅꯣꯡꯃꯥꯊꯦꯟ ꯑꯃꯪꯊꯦꯟ ꯀꯪꯂꯣꯏꯌꯥ ꯀꯪꯂꯣꯏꯌꯥ ꯂꯩꯐꯝꯗꯒꯤ ꯁꯥꯊꯣꯛꯅ ꯐꯣꯡꯏꯕ ꯃꯁꯛ ꯑꯁꯤꯅ ꯑꯩꯈꯣꯏꯒꯤ ꯈꯨꯃꯟ ꯍꯥꯏꯕ ꯄꯨꯀꯣꯛꯀꯤ ꯂꯥꯏꯕꯨꯡ ꯑꯗꯨ ꯀꯪꯕꯤꯔꯣꯡ ꯍꯥꯏꯕ ꯃꯨꯜꯂꯒ ꯈꯨꯃꯟ ꯏꯂꯨꯞ ꯁꯥꯈꯩ ꯄꯨꯀꯣꯛ ꯑꯣꯏꯈ꯭ꯔꯦ ꯑꯗꯨꯒ ꯑꯩꯈꯣꯏꯒꯤ ꯅꯨꯡꯕꯥꯊꯦꯟ ꯍꯥꯏꯕ ꯂꯩꯐꯝ ꯑꯁꯤꯗꯒꯤ ꯁꯥꯊꯣꯛ ꯃꯁꯛꯁꯤꯅ ꯍꯨꯡ ꯂꯥꯏꯌꯡ ꯅꯥꯎꯌꯡꯅ ꯁꯥꯊꯣꯏ ꯍꯥꯏꯕ ꯃꯣꯏꯔꯥꯡꯒꯤ ꯄꯨꯀꯣꯛ ꯑꯣꯏꯈ꯭ꯔꯦ ꯑꯗꯨꯒ ꯑꯃꯪꯊꯦꯟ ꯍꯥꯏꯕ ꯂꯩꯐꯝ ꯑꯁꯤꯗ ꯁꯥꯊꯣꯛꯄ ꯃꯁꯛ ꯑꯗꯨꯅ ꯈꯥꯕ ꯉꯥꯡꯕ ꯂꯥꯏꯌꯡꯒ ꯎꯡꯒ ꯉꯥꯡꯒ ꯑꯅꯤꯅ ꯅꯥꯎꯌꯡ ꯑꯣꯏꯔꯒ ꯈꯥꯕ ꯉꯥꯡꯕ ꯍꯥꯏꯕ ꯃꯁꯛ ꯂꯦꯞꯈ꯭ꯔꯦ ꯀꯪꯂꯩꯗꯒꯤ ꯁꯥꯊꯣꯛꯄ ꯃꯁꯛ ꯑꯁꯤꯅ ꯑꯩꯈꯣꯏꯒꯤ ꯃꯉꯥꯡ ꯌꯦꯠ ꯍꯥꯏꯅ ꯑꯪꯀꯍꯜ ꯂꯥꯏꯌꯡ ꯅꯥꯎꯌꯡ ꯑꯣꯏꯔꯤꯕ ꯃꯉꯥꯡ ꯏꯂꯨꯞꯀꯤ ꯄꯨꯀꯣꯛ ꯑꯣꯏꯈ꯭ꯔꯦ ꯑꯗꯨꯒ ꯂꯨꯝꯂꯥꯡꯊꯦꯟ ꯍꯥꯏꯕ ꯂꯩꯐꯝ ꯑꯗꯨꯗ ꯁꯥꯊꯣꯛꯄ ꯃꯁꯛ ꯑꯁꯤꯅ ꯑꯩꯈꯣꯏꯒꯤ ꯅꯪ ꯍꯥꯏꯕ ꯂꯥꯏꯌꯡ ꯅꯥꯎꯌꯡ ꯑꯣꯏꯔꯤꯕ ꯑꯩꯈꯣꯏꯒꯤ ꯑꯉꯣꯝ ꯑꯣꯏꯈ꯭रे ꯑꯗꯨꯒ ꯁꯖꯨꯝꯗꯒꯤ ꯁꯥꯊꯣꯛꯄꯁꯤꯅ ꯑꯩꯈꯣꯏꯒꯤ ꯂꯨꯋꯥꯡꯁꯤ ꯑꯣꯏꯈ꯭रे ꯁꯨꯃꯥꯏꯅ ꯃꯁꯛ ꯇꯔꯦꯠꯁꯦ ꯁꯥꯊꯣꯛ ꯁꯥꯐꯨꯡꯅꯤ ꯍꯥꯏꯕꯒ ꯃꯁꯛ ꯇꯔꯦꯠꯁꯤ ꯂꯦꯞꯄꯒ ꯑꯩꯈꯣꯏ ꯃꯔꯨꯗ ꯄꯤꯔꯦ ꯃꯔꯨ ꯃꯁꯤꯅꯗꯤ ꯀꯔꯤ ꯃꯁꯛ ꯂꯦꯞꯄ ꯌꯥꯔꯅꯤ ꯍꯥꯏꯕ ꯃꯁꯛ ꯃꯌꯥꯝ ꯌꯦꯡꯕꯗ ꯑꯩꯈꯣꯏ ꯃꯁꯤ ꯑꯪꯒꯣ ꯑꯪꯒꯥꯗꯤ ꯄꯥꯟꯗ꯭ꯔꯦ ꯍꯥꯏꯕꯗꯤ ꯑꯪꯒꯣ ꯑꯪꯒ ꯍꯥꯏꯕꯗꯤ ꯃꯥꯁꯤꯕꯨ ꯅꯨꯄꯤꯔ ꯅꯠꯇ꯭ꯔꯒ ꯅꯨꯄꯥꯔ ꯍꯥꯏꯕꯁꯤ ꯃꯁꯛ ꯇꯥꯡ ꯈꯪꯅꯗ꯭ꯔꯦꯕ ꯍꯛꯊꯤꯁꯨ ꯆꯟꯗꯦ ꯍꯛꯀꯥꯝꯁꯨ ꯆꯟꯗꯦ ꯇꯤꯡꯂꯤꯗꯦ ꯌꯥꯡꯂꯤꯗ꯭ꯔꯦꯕ ꯇꯥꯔꯒꯗꯤ ꯂꯩꯔꯦꯕ ꯃꯥꯒꯤ ꯊꯋꯥꯏ ꯃꯤꯔꯦꯟꯁꯦ ꯍꯥꯞꯇ꯭ꯔꯕꯅꯤꯅ ꯑꯗꯨ ꯃꯁꯤ ꯊꯋꯥꯏ ꯃꯤꯔꯦꯟꯁꯦ ꯍꯥꯞꯄꯣ ꯍꯥꯏꯕꯗ ꯑꯗꯨꯗꯤ ꯄꯟꯊꯧ ꯅꯣꯡꯗꯝꯕꯤ ꯍꯥꯏꯗꯅ ꯄꯟꯊꯧ ꯑꯇꯤꯌꯥ ꯁꯤꯕꯤ ꯍꯥꯏꯕꯗꯒꯤ ꯃꯁꯛ ꯇꯔꯦꯠ ꯑꯗꯒꯤ ꯌꯨꯍꯥꯟ ꯆꯤꯡꯆꯦꯅ ꯉꯥꯏꯕ ꯑꯩꯅ ꯍꯥꯏꯕ ꯂꯅꯤꯡꯗꯣ ꯃꯗꯨꯅ ꯃꯥꯏꯀꯩ ꯉꯥꯛꯄ ꯑꯣꯏꯈ꯭ꯔꯒ ꯅꯥꯞ ꯂꯦꯝꯕ ꯅꯥꯞ ꯐꯥꯕ ꯂꯩꯁꯟꯕ ꯂꯩꯄꯨꯕ ꯅꯣꯡꯗꯝ ꯅꯣꯡꯈꯥꯏꯕ ꯃꯥꯂꯤ ꯁꯥꯕ ꯍꯥꯏꯅ ꯃꯨꯜꯂꯒ ꯊꯋꯥꯏ ꯃꯉꯥ ꯁꯥꯗꯣꯛꯇꯨꯅ ꯆꯪꯈ꯭ꯔꯦ ꯑꯗꯨꯒ ꯉꯁꯥꯏꯒꯤ ꯀꯪꯂꯩ ꯁꯦꯕꯣꯠꯄꯨ ꯃꯍꯥꯛꯁꯤꯅ ꯑꯃꯨꯛ ꯃꯁꯛ ꯇꯔꯨꯛ ꯑꯗꯨꯒꯤ ꯈꯨꯖꯤꯟ ꯈꯔ ꯆꯪꯉꯀꯥꯟꯗ ꯆꯦꯛꯈꯦ ꯊꯨꯡꯖꯔꯤ ꯇꯤꯡꯂꯤ ꯆꯦꯛꯈꯦꯀꯨ ꯑꯣꯝ ꯍꯣꯔꯤ ꯑꯣꯝ ꯊꯤꯌꯥꯡ ꯀꯤꯔꯤꯡ ꯄꯤꯇꯤꯡ ꯍꯥꯏꯕ ꯃꯤꯂꯦꯟꯁꯤ ꯃꯤꯂꯦꯟ 19ꯁꯤ ꯁꯣꯝꯗ ꯃꯤ ꯍꯤꯡꯂꯦ ꯃꯌꯥꯝꯅ ꯃꯁꯤ ꯃꯤ ꯈꯨꯗꯥꯡ ꯄꯥꯏꯕꯗ ꯇꯤꯡ ꯇꯤꯡ ꯆꯣꯡꯉꯤ ꯉꯁꯥꯏꯃꯛꯀꯤ ꯇꯤꯡ ꯇꯤꯡ ꯆꯣꯡꯉꯝꯗ꯭ꯔꯒ ꯍꯧꯖꯤꯛꯇꯤ ꯇꯤꯡ ꯇꯤꯡ ꯆꯣꯡꯕ ꯑꯁꯤ ꯇꯥꯛꯄꯤꯔꯕꯅꯤꯅ ꯃꯁꯤꯒꯤ ꯂꯥꯏꯅꯤꯡꯗꯤ ꯃꯤꯍꯤꯡ ꯍꯥꯏꯔꯁꯤ ꯃꯤꯍꯤꯡꯁꯤꯅ ꯂꯩꯔꯤꯕꯗꯤ ꯃꯤꯁꯤ ꯍꯤꯡꯉꯤꯀꯣ ꯍꯥꯏꯅ